ꯄꯥꯏꯔꯝꯕ ꯂꯩꯁꯤꯡ ꯑꯗꯣ ꯄꯨꯂꯞꯅ ꯁ꯭ꯔꯨ ꯁ꯭ꯔꯨ ꯅꯩꯊꯠꯂꯒ ꯂꯪꯊꯣꯛꯀꯦ ꯍꯥꯏꯅ ꯊꯥꯡꯒꯠꯂꯤ, ꯃꯈ꯭ꯌꯥꯠ ꯆꯤꯛꯂꯒ꯫ ꯑꯗꯨꯕꯨ ꯑꯃꯨꯛ ꯐꯥꯖꯤꯟꯈ꯭ꯔꯦ꯫ ꯃꯤꯒꯤ ꯑꯣꯐꯤꯁ ꯑꯣꯏꯕꯅ ꯃꯥꯅ ꯇꯧꯔꯤꯁꯤ ꯐꯖꯔꯔꯣꯏ ꯈꯟꯕꯅ ꯐꯥꯊꯈ꯭ꯔꯦ꯫ ꯃꯅꯥꯛꯇ ꯅꯛꯅ ꯅꯨꯄꯤꯁꯤꯅ ꯀꯣꯏꯇꯥꯟ ꯇꯥꯟꯅꯖꯕꯗ ꯃꯥꯅ ꯊꯩ ꯊꯩꯔꯒ ꯆꯦꯟꯕꯅꯤ꯫ ꯁꯥꯎꯅꯤꯡꯕ ꯃꯤꯀꯨꯞꯁꯨ ꯌꯥꯎꯈꯤ, ꯍꯔꯥꯎꯕ ꯃꯤꯀꯨꯞꯁꯨ ꯌꯥꯎꯈꯤ꯫ ꯑꯗꯨꯕꯨ ꯉꯁꯤꯗꯤ ꯅꯨꯄꯤꯁꯤꯅ ꯏꯔꯥꯏ ꯂꯥꯏꯅ ꯍꯨꯟꯗꯣꯛꯂꯝꯕꯗ ꯈꯣꯏꯁꯥꯎꯅꯕꯅ ꯂꯣꯏꯔꯦ꯫ ꯃꯉꯣꯟꯗ ꯉꯥꯎꯔꯝꯕ ꯅꯨꯄꯤꯁꯤꯅ ꯃꯤꯒꯤ ꯈꯨꯗꯥꯡ ꯆꯤꯡꯂꯒ ꯆꯠꯈꯤꯕꯁꯤꯗ ꯈꯝꯕꯜꯂꯛꯄꯅꯤ꯫ ꯇꯥꯝꯅꯥꯅ ꯃꯉꯣꯟꯗ ꯇꯥꯟꯅꯔꯒ ꯃꯥꯅ ꯅꯥꯄꯜ ꯀꯥꯖꯕ ꯅꯥꯄꯜꯗꯨꯃꯗꯤ ꯇꯦꯛꯈꯤꯕꯒꯨꯝ ꯈꯣꯏꯁꯥꯎꯅꯕꯅ ꯁꯨꯝ ꯁꯨꯝ ꯍꯦꯜꯂꯛꯂꯦ꯫ ꯑꯁꯨꯝꯅ ꯏꯔꯥꯏ ꯂꯥꯏꯅ ꯍꯣꯡꯈꯤꯅꯤ ꯍꯥꯏꯕꯗꯤ ꯃꯍꯥꯛ ꯊꯥꯖꯔꯨꯗꯦ꯫ ꯇꯥꯝꯅꯥꯅ ꯃꯥꯕꯨ ꯅꯨꯡꯁꯤꯖꯕꯒꯤ ꯃꯑꯣꯡꯁꯤꯡ ꯑꯃꯃꯝꯇ ꯅꯤꯡꯁꯤꯡꯂꯛꯄꯗ ꯈꯝꯕꯟꯕꯒꯤ ꯆꯥꯡꯁꯨ ꯁꯨꯝ ꯁꯨꯝ ꯋꯥꯡꯈꯠꯂꯛꯂꯦ꯫ ꯇꯥꯟꯖꯥꯗꯨꯗ ꯃꯃꯥꯁꯨ ꯀꯣꯜ ꯇꯧꯔꯛꯏ꯫ ꯇꯥꯝꯅꯥꯒ ꯎꯅꯔꯒ ꯇꯥꯝꯅꯥꯅ ꯁꯨꯝꯈꯤꯒꯗ꯭ꯔꯥ ꯀꯤꯕꯒꯤ ꯇꯧꯔꯛꯂꯤꯕꯅꯤ꯫ ꯃꯆꯥꯅꯨꯄꯥꯗ ꯆꯞꯄꯤ ꯊꯥꯒꯦ ꯈꯟꯅ ꯔꯤꯀꯤꯅ, "ꯃꯥ, ꯋꯥꯔꯤ ꯁꯥꯔꯕꯣ? ꯑꯩ ꯊꯝꯃꯒꯦ꯫" ꯃꯈꯨꯠ ꯄꯥꯏꯗꯨꯅ ꯀꯟꯅ ꯆꯤꯡꯏ꯫ ꯃꯃꯥꯅ ꯃꯉꯥꯎ ꯊꯤꯕ ꯃꯆꯥꯒꯤ ꯈꯨꯗꯥꯡ ꯄꯥꯏꯔꯒ ꯆꯤꯡꯕꯒꯨꯝ꯫ ꯃꯌꯥꯝꯗꯨꯗꯤ ꯇꯥꯝꯅꯥꯒꯤ ꯃꯑꯣꯡꯗꯨꯗ ꯇꯤꯉꯛ ꯇꯤꯉꯛ ꯌꯦꯡꯅꯍꯧꯔꯤ꯫ ꯑꯣꯐꯤꯁꯇꯨꯗ ꯑꯉꯛꯄ ꯊꯧꯗꯣꯛ ꯑꯣꯏꯈ꯭ꯔꯕꯅꯤ ꯖꯣꯁꯀ ꯇꯥꯝꯅꯥꯒꯒꯤ ꯃꯇꯧꯗꯣ꯫ ꯖꯣꯁꯇꯣ ꯃꯃꯥꯏ ꯈꯔ ꯉꯥꯡꯁꯤꯜꯂꯤ꯫ ꯆꯤꯟꯗ ꯄꯉꯥꯡ ꯉꯥꯡꯖꯔꯕꯁꯨ ꯏꯀꯥꯏꯕꯗꯤ ꯈꯔ ꯊꯤꯒꯜꯂꯤ꯫ ꯑꯗꯨꯕꯨ ꯇꯥꯝꯅꯥꯗꯤ ꯉꯁꯥꯏ ꯁꯥꯎꯅꯤꯡꯈꯤꯕ ꯃꯌꯥꯝꯗꯨꯅ ꯀꯅꯥꯁꯨ ꯎꯈꯤꯗ꯭ꯔꯦ ꯃꯥꯒꯤ ꯃꯤꯠꯇ꯫ ꯑꯣꯐꯤꯁ ꯃꯄꯥꯟꯂꯣꯝꯗ ꯊꯣꯔꯛꯏ꯫ ꯃꯄꯥꯟ ꯍꯦꯛ ꯌꯧꯕꯒ ꯃꯣꯂꯤ ꯃꯣꯂꯤ ꯑꯉꯥꯡ ꯃꯆꯥꯒꯨꯝ ꯏꯟꯅꯔꯛꯂꯤꯕ ꯅꯨꯄꯥꯁꯤꯅ ꯀꯧꯔꯛꯏ, "ꯃꯦꯗꯥꯝ꯫" ꯈꯣꯡꯊꯥꯡꯗꯨ ꯆꯞ ꯂꯦꯞꯂꯒ ꯑꯣꯟꯊꯣꯔꯛꯂꯦ꯫ ꯑꯣꯟꯊꯣꯔꯛꯄꯒ ꯖꯣꯁꯅ ꯍꯥꯏꯔꯛꯏ, "ꯈꯨꯗꯥꯡꯁꯦ ꯊꯥꯗꯣꯛꯑꯣꯕ, ꯉꯥꯏꯍꯥꯛ ꯄꯥꯏꯔꯗꯤ꯫" ꯁꯠ ꯂꯥꯎꯅ ꯂꯪꯊꯣꯔꯛꯄꯒꯨꯝꯅ ꯊꯥꯗꯣꯔꯛꯂꯦ꯫ ꯏꯀꯥꯏꯔ ꯃꯥꯜꯂꯦ꯫ ꯍꯥꯏꯔꯛꯏ ꯑꯁꯨꯝꯅ, "ꯌꯥꯝ ꯄꯥꯏꯅꯤꯡꯗꯅ ꯄꯥꯏꯕ ꯅꯠꯇꯦ, ꯏ ꯀꯥꯔꯛꯄ ꯑꯗꯨꯏꯅꯤ꯫" "ꯑꯩꯅ ꯍꯥꯏꯕꯗꯤ ꯒꯦꯠ ꯑꯥꯎꯠ ꯍꯥꯏꯗꯅ ꯇꯥꯟꯊꯣꯛꯀꯦ ꯍꯥꯏꯗꯦꯕ꯫ ꯃꯦꯗꯥꯝꯅ ꯑꯣꯏꯅ ꯊꯣꯛꯂꯛꯏꯁꯦ ꯀꯩꯒꯤꯅꯣ ꯍꯥꯏꯕꯅꯤꯗ꯫ ꯑꯣꯟꯅꯗ꯭ꯔꯣ?" "ꯑꯁ, ꯑꯗꯨꯒ ꯈꯪꯗꯦꯍꯦ, ꯏ ꯀꯥꯃꯟꯗꯅ ꯑꯩꯗꯤ ꯊꯣꯡꯒ ꯎꯔꯨꯗ꯭ꯔꯦ꯫ ꯊꯣꯡꯅꯥꯎꯗ ꯂꯤꯠꯂꯒ ꯆꯠꯀꯦ ꯈꯤꯇꯪ ꯉꯥꯏꯕꯅꯦ꯫ ꯑꯗꯨꯗꯒꯤ ꯂꯤꯠꯂꯝꯃꯗꯤ ꯁꯂꯥꯛ ꯁꯥꯗꯣꯏꯅꯤ꯫" ꯇꯥꯝꯅꯥꯅ ꯁꯨꯏꯔꯖꯇ ꯑꯁꯦꯡꯕ ꯍꯥꯏꯔꯛꯄ ꯋꯥꯍꯩꯁꯤ ꯖꯣꯁꯇꯗꯤ ꯀꯥꯔꯟ ꯉꯥꯡꯉꯛꯄꯒꯨꯝ ꯈꯪꯅꯣꯛ ꯅꯣꯛꯊꯣꯔꯛꯂꯦ꯫ "ꯐꯖꯔꯅꯤ ꯑꯗꯨꯃꯥꯏꯅꯒ ꯇꯧꯔꯗꯤ꯫ ꯑꯩꯗꯤ ꯚꯤꯗꯤꯑꯣ ꯊꯛ ꯅꯝꯃꯒꯅꯦ, ꯆꯤꯌꯔꯃꯦꯟ ꯑꯣꯐ RK ꯃꯣꯇꯣꯔꯁ ꯍꯥꯏꯔꯒ ꯊꯥꯒꯠꯇꯣꯏꯕ꯫" "ꯅꯌꯥ ꯌꯥꯝ ꯍꯤꯒꯠꯄ꯭ꯔꯕꯨ ꯅꯌꯥ ꯁꯠꯂꯨꯔꯣ꯫ ꯃꯤꯅ ꯑꯁꯦꯡꯕ ꯍꯥꯏꯔꯒ ꯃꯥꯅ ꯐꯥꯒꯤ ꯍꯦꯛꯇ ꯇꯥꯊꯣꯔꯛꯑꯦꯕ꯫" "ꯌꯥꯝ ꯁꯥꯊꯤꯕꯤ ꯁꯥꯔꯛꯀꯅꯨ꯫ ꯁꯨꯛꯉꯝ ꯉꯝꯃꯣꯏꯗꯕ ꯋꯥ ꯌꯥꯝ ꯉꯥꯡꯉꯤ꯫ ꯑꯩꯅ ꯀꯤꯁꯨ ꯀꯤꯕꯤꯔꯣꯏꯗꯕꯗ꯫ ꯑꯗꯨꯒꯤ ꯅꯨꯄꯥꯗꯨꯅꯕꯨ ꯍꯧꯖꯤꯛꯐꯥꯎ ꯊꯣꯛꯂꯛꯇꯦ꯫ ꯑꯩꯒꯤ ꯔꯨꯝꯗꯨꯗ ꯀꯩꯗꯧꯔꯤꯅꯣ ꯈꯪꯗꯦꯕ꯫" "ꯂꯥꯁꯇ ꯄꯥꯏꯔꯛꯄ ꯂꯩꯗꯨꯗ ꯄꯣꯠꯁꯦꯝ ꯇꯧꯁꯤꯜꯂꯝꯗꯅꯀꯣ, ꯃꯦꯗꯥꯝ ꯅꯪ ꯑꯃꯨꯛ ꯍꯨꯔꯨ ꯍꯨꯔꯨ ꯉꯥꯎꯔꯒ ꯄꯪꯊꯔ ꯆꯠꯈꯤꯅꯤ꯫" "ꯏꯁ, ꯄꯣꯠꯁꯦꯝ ꯆꯪꯕ ꯃꯦꯗꯥꯝ ꯅꯠꯇꯤꯌꯦ꯫" "ꯑꯣ, ꯑꯗꯨꯗꯤ ꯃꯥꯏꯕ ꯑꯃ ꯅꯦꯛꯑꯒ ꯅꯨꯡꯁꯤ ꯇꯦꯟ ꯀꯥꯞꯄ ꯇꯥꯔꯦ꯫ ꯑꯗꯨꯗꯇ ꯆꯪꯉꯤ ꯆꯪꯗꯦ ꯈꯪꯉꯅꯤ꯫" "ꯆꯥꯎꯈꯠꯇꯕ ꯃꯐꯝꯗꯩ ꯊꯣꯛꯂꯛꯄꯩ ꯃꯤ ꯌꯥꯝ ꯃꯥꯜꯂꯦ꯫ ꯃꯥꯏꯕꯒ ꯁꯨꯝ ꯁꯝꯅꯔꯒ ꯃꯤꯒꯤ ꯏꯃꯨꯡ ꯌꯩꯈꯥꯏ ꯊꯤꯟꯒꯥꯏꯕꯤ ꯀꯥꯡꯕꯨꯗꯣ꯫" "ꯑꯩꯗꯤ ꯏꯃꯨꯡ ꯊꯨꯒꯥꯏꯒꯦꯅ ꯇꯦꯟ ꯀꯥꯞꯀꯦ ꯍꯥꯏꯕ ꯅꯠꯇꯦ꯫ ꯏꯃꯨꯡ ꯑꯃ ꯁꯦꯝꯒꯦꯅ ꯀꯥꯞꯇꯣꯏꯅꯤ꯫" "ꯑꯁ, ꯑꯁ, ꯌꯥꯔꯦ, ꯑꯝꯇ ꯂꯦꯞꯄꯣ꯫ ꯅꯪꯗꯤ ꯃꯥꯏꯕ ꯅꯦꯛꯇ꯭ꯔꯁꯨ ꯌꯥꯔꯅꯤ꯫ ꯃꯤ ꯐ꯭ꯂꯔꯠ ꯇꯧꯕ ꯑꯗꯨꯛ ꯌꯥꯝ ꯍꯩꯔꯤꯗꯨꯕꯣ꯫" "ꯑꯣꯟꯊꯣꯛꯅ ꯏꯀꯥꯏꯔꯦꯗ꯫" ꯀꯨꯃꯥꯔꯁꯨ ꯒꯥꯔꯤ ꯊꯧꯖꯤꯜꯂꯛꯏ꯫ ꯂꯦꯞꯄꯝꯕ ꯑꯅꯤꯗꯨꯁꯨ ꯃꯐꯝ ꯆꯥꯗꯕꯅ ꯃꯅꯨꯡ ꯆꯪꯁꯤ ꯏꯪꯒꯤꯠ ꯄꯤꯔꯝꯃꯒ ꯇꯥꯝꯅꯥꯅ ꯍꯥꯟꯅ ꯆꯪꯈ꯭ꯔꯦ꯫ ꯖꯣꯔꯖꯁꯨ ꯃꯇꯨꯡ ꯏꯟꯅꯔꯒ ꯆꯪꯈꯤꯕꯗꯨꯗ ꯀꯨꯃꯥꯔꯁꯨ ꯀꯩꯗꯧꯔꯕꯅꯣ ꯈꯜꯂꯤ꯫ ꯒꯥꯔꯤ ꯈꯥꯝꯂꯝꯂꯒ ꯀꯨꯝꯊꯔꯛꯂꯦ꯫ ꯃꯅꯨꯡ ꯆꯪꯉꯛꯄꯗ ꯖꯣꯔꯖꯀ ꯇꯥꯝꯅꯥꯒ ꯌꯦꯡꯉꯛꯏ꯫ ꯊꯤꯔꯛꯄꯅꯤ꯫ ꯒꯦꯁ ꯔꯨꯝ ꯐꯝꯐꯝꯂꯣꯝꯗ ꯍꯦꯛ ꯆꯪꯒꯦ ꯇꯧꯕꯒ ꯔꯤꯀꯤꯗꯣ ꯃꯃꯥꯏ ꯏꯉꯥꯡ ꯉꯥꯡꯂꯒ ꯃꯊꯛꯇꯒꯤ ꯀꯨꯝꯊꯔꯛꯄꯗꯣ ꯑꯃꯨꯛ ꯎꯈ꯭ꯔꯦ꯫ ꯍꯟꯅ ꯀꯅꯥꯁꯨ ꯎꯔꯝꯗ ꯌꯦꯡꯂꯝꯗ ꯆꯠꯈ꯭ꯔꯦ꯫ ꯊꯣꯛꯈꯤ ꯃꯈꯨꯠꯇꯒꯤ ꯂꯩꯗꯨꯁꯨ ꯄꯥꯏꯔꯒ ꯑꯗꯨꯝ ꯆꯠꯈꯤ꯫ ꯀꯨꯃꯥꯔꯗꯨ ꯃꯍꯩ ꯈꯔ ꯐꯪꯉꯛꯏ꯫ ꯃꯆꯥꯅꯨꯄꯤꯒ ꯗ꯭ꯔꯥꯏꯚꯔꯒꯅ ꯂꯣꯟꯁ ꯃꯅꯨꯡꯗ ꯐꯝꯃꯤꯗꯨꯒꯤ ꯃꯅꯥꯛꯇ ꯅꯣꯛꯃꯤ ꯅꯣꯛꯃꯤ ꯃꯥꯁꯨ ꯆꯪꯁꯤꯜꯂꯒ ꯐꯝꯊꯔꯛꯂꯦ꯫ "ꯁꯥꯎꯅꯕ꯭ꯔꯣ ꯔꯤꯀꯤꯒ?" ꯇꯥꯝꯅꯥꯅ, "ꯄꯥꯝꯃꯛꯇ꯭ꯔꯦ, ꯑꯗꯨꯏꯅꯤ꯫ ꯑꯩꯒ ꯋꯥꯈꯜ ꯀꯌꯥ ꯆꯥꯟꯅꯗꯦ ꯄꯥꯕꯨꯡꯆꯥ꯫" ꯖꯣꯔꯖꯁꯨ ꯅꯣꯛꯏ꯫ ꯃꯥꯅ ꯉꯔꯥꯡ ꯇꯥꯛꯈꯤꯕ ꯄꯔꯥꯗꯨꯅꯤ ꯉꯁꯤ ꯃꯈꯨꯔꯥꯗ ꯃꯥꯅ ꯌꯥꯝ ꯍꯩꯅ ꯊꯤꯗꯔꯛꯂꯤꯕꯁꯦ꯫ ꯑꯗꯨꯅ ꯅꯣꯛꯅꯤꯡꯂꯛꯄꯅꯤ꯫ ꯃꯥꯅ ꯇꯥꯛꯈꯤꯕ ꯄꯔꯥꯗꯣ ꯂꯧꯔꯝꯕꯅ ꯅꯣꯛꯄꯗꯣ ꯐꯥꯖꯤꯜꯂꯒ ꯐꯝꯃꯤ ꯃꯥꯁꯨ꯫ ꯀꯨꯃꯥꯔꯅ, "ꯐꯔꯦ ꯐꯔꯦ, ꯄꯥꯝꯗ꯭ꯔꯕꯕꯨ ꯀꯔꯤꯒꯤ ꯑꯣꯟꯁꯤꯟꯅꯗꯣꯔꯤꯅꯣ? ꯄꯥꯝꯗꯦ ꯊꯣꯛ ꯍꯥꯏꯗꯧꯅꯤ ꯏꯆꯥꯁꯤꯗꯤ꯫ ꯊꯕꯛ ꯀꯌꯥ ꯂꯩꯇ꯭ꯔꯗꯤ ꯉꯟꯇꯥꯅ ꯌꯨꯝ ꯍꯜꯂꯨꯀꯣ꯫" ꯀꯨꯃꯥꯔꯅ ꯇꯥꯝꯅꯥ ꯂꯩꯍꯟꯅꯤꯡꯗꯦ, ꯑꯗꯨꯅ ꯍꯜꯍꯟꯅꯤꯡꯕꯅꯤ꯫ ꯇꯥꯝꯅꯥꯅ, "ꯉꯥꯏꯍꯥꯛ ꯂꯩꯈꯤꯒꯦ ꯄꯥꯕꯨꯡꯆꯥ, ꯁ꯭ꯇꯥꯐ ꯃꯌꯥꯝꯒꯤ ꯊꯕꯛ ꯉꯁꯤꯗꯤ ꯀꯨꯞꯅ ꯌꯦꯡꯒꯦ꯫" ꯀꯨꯃꯥꯔ ꯃꯅꯨꯡꯗ ꯁꯛꯐꯝ ꯍꯟꯖꯤꯜꯂꯤ꯫ ꯆꯤꯝꯕꯥꯜꯗꯗꯤ ꯃꯣꯃꯣꯟ ꯅꯣꯛꯂꯤ꯫ "ꯍꯣꯏ, ꯍꯣꯏ, ꯀꯝꯄꯅꯤꯒꯤ ꯃꯤ ꯂꯥꯛꯀꯅꯤ ꯍꯌꯦꯡꯗꯤ꯫ ꯑꯗꯨꯅꯅꯦ, ꯑꯣꯐꯤꯁꯁꯦ ꯁꯤꯠ ꯁꯦꯡꯕ ꯇꯧꯍꯟꯅꯕ ꯄꯥꯕꯨꯡꯆꯥ ꯁꯤꯟꯅꯔꯨꯈꯤꯒꯦ꯫" "ꯍꯣꯏ꯫" ꯍꯧꯒꯠꯂꯒ ꯁ꯭ꯇꯥꯐ ꯑꯃꯅꯤꯁꯨ ꯀꯧꯔꯒ ꯃꯥꯒꯤ ꯀꯥꯔꯣꯝꯗ ꯀꯥꯈꯠꯈ꯭ꯔꯦ꯫ ꯇꯥꯝꯅꯥꯁꯨ ꯍꯧꯒꯠꯂꯛꯂꯒ, "ꯑꯣꯏ, ꯑꯩ ꯀꯦꯕꯤꯟꯗ ꯂꯥꯛꯑꯣ" ꯍꯥꯏꯔꯒ ꯆꯠꯈꯤꯕꯗꯨꯒꯤ ꯃꯇꯨꯡ ꯖꯣꯁꯅ ꯏꯟꯅꯔꯛꯂꯝꯃꯤ꯫ ꯀꯥ ꯃꯅꯨꯡ ꯌꯧꯔꯦ꯫ ꯇꯥꯝꯅꯥꯅ ꯃꯥꯒꯤ ꯆꯦꯌꯔꯗ ꯐꯝꯗ꯭ꯔꯤꯉꯩ ꯖꯣꯁꯅ ꯁꯠ ꯂꯥꯎꯅ ꯑꯣꯄꯣꯖꯤꯠ ꯆꯦꯌꯔꯗꯨꯗ ꯐꯝꯂꯒ ꯍꯥꯏꯔꯛꯏ, "ꯍꯌꯨꯝꯁꯤꯗꯕ꯫" ꯐꯝꯗ ꯆꯞ ꯂꯦꯞꯂꯒ ꯅꯨꯄꯥꯁꯤꯗ ꯍꯥꯏꯔꯛꯏ, "ꯑꯩꯅ ꯍꯥꯟꯅ ꯐꯝꯗ꯭ꯔꯤꯉꯩ ꯅꯪꯅ ꯍꯥꯟꯅ ꯐꯝꯃꯤꯁꯦ ꯑꯩ ꯎꯁꯤꯠꯇ꯭ꯔꯤꯔꯣ?" ꯖꯣꯁꯁꯨ ꯂꯛꯅꯔꯛꯏ, "ꯐꯥꯔꯁ ꯀꯝ ꯐꯥꯔꯁ ꯆꯥꯟꯁ ꯍꯥꯏꯔꯃꯤꯅ ꯈꯔ ꯀꯣꯏꯅꯗꯕ ꯇꯝꯃꯁꯦ ꯇꯧꯕꯅꯤ꯫" "ꯈꯨꯄꯥꯛ ꯆꯥꯅꯤ꯫" "ꯅꯨꯡꯁꯤꯕꯤ ꯅꯨꯄꯤꯅ ꯃꯥꯏꯗ ꯅꯥꯜꯂꯛꯄꯅꯤ ꯈꯜꯂꯒꯦ, ꯐꯨꯕꯤꯔꯛꯑꯣ꯫" ꯑꯉꯝ ꯇꯥꯟꯅꯅꯤꯡꯕꯒꯤ ꯍꯧꯅꯕꯤ ꯁꯪꯒꯠꯂꯛꯏ꯫ "ꯍꯧꯒꯠꯂꯣ ꯊꯨꯅ꯫" "ꯍꯧꯒꯠꯂꯣꯏ꯫" ꯄ꯭ꯔꯞ ꯄ꯭ꯔꯞ ꯆꯪꯁꯤꯜꯂꯛꯂꯒ ꯃꯈ꯭ꯋꯥꯡꯗꯨ ꯃꯦꯠꯂꯒ ꯑꯃꯨꯛꯀꯁꯨ ꯍꯥꯏꯔꯛꯏ, "ꯍꯧꯒꯠꯂꯣ ꯍꯥꯏꯕꯅꯦ꯫" "ꯃꯦꯗꯥꯝ꯫" "ꯌꯥꯔꯦ, ꯐꯝꯈ꯭ꯔꯗꯤ ꯐꯝꯃꯒꯦ, ꯀꯩꯗꯧꯔꯒꯦ?" "ꯃꯤꯅ ꯍꯧꯒꯠꯂꯣꯗꯤ ꯀꯣꯛ ꯍꯧꯒꯠꯄ ꯌꯥꯗ꯭ꯔꯣ?" ꯍꯥꯏꯔꯒ ꯁꯠ ꯂꯥꯎꯅ ꯃꯈꯨꯠꯇꯨ ꯄꯥꯏꯔꯒ ꯆꯤꯡꯈꯠꯄꯅꯤ꯫ ꯑꯗꯨꯕꯨ ꯖꯣꯁꯅ ꯃꯁꯥꯒꯤ ꯃꯈꯨꯠꯇꯨ ꯃꯁꯥꯔꯣꯝꯗ ꯁꯠ ꯆꯤꯡꯁꯤꯟꯈꯤꯕꯗꯨꯗ ꯇꯥꯝꯅꯥꯁꯨ ꯌꯥꯎꯔꯛꯇꯨꯅ ꯎꯞꯊꯒꯦ ꯇꯧꯅ ꯆꯣꯡꯁꯤꯜꯂꯛꯏ꯫ ꯖꯣꯁꯀꯤ ꯂꯦꯡꯖꯨꯝ ꯑꯅꯤꯗꯨꯗ ꯃꯈꯨꯠ ꯈꯨꯕꯥꯛ ꯑꯅꯤꯅ ꯅꯝꯗꯨꯅ ꯅꯨꯄꯥꯁꯤꯗ ꯇꯨꯁꯤꯟꯗꯅꯕ ꯉꯥꯈꯠꯂꯤ꯫ ꯈꯪꯄ꯭ꯔꯦꯛ ꯈꯪꯅꯅ ꯃꯤꯠ ꯆꯥꯅꯩ, ꯃꯃꯤꯠ ꯏꯔꯥꯎ ꯂꯥꯎꯊꯣꯛꯅꯗꯨꯅ꯫ ꯖꯣꯁꯁꯨ ꯁꯦꯡꯅ ꯁꯣꯏꯈꯤꯕꯅꯤ꯫ ꯇꯥꯝꯅꯥꯅ ꯈꯔ ꯁꯣꯟꯈꯤꯕꯅ ꯃꯥꯅ ꯆꯤꯡꯁꯤꯟꯕꯗ ꯅꯨꯄꯤꯁꯤꯁꯨ ꯌꯥꯎꯔꯛꯄꯅꯤ꯫ ꯅꯨꯄꯤꯒꯤ ꯃꯤꯍꯨꯜꯗꯣ ꯈꯣꯡꯖꯦꯜ ꯇꯥꯔꯛꯄꯗ ꯀꯩꯁꯨ ꯐꯥꯎꯖꯔꯝꯗꯕ ꯅꯨꯄꯥꯁꯤꯒꯤ ꯊꯃꯣꯏꯁꯨ ꯏꯔꯥꯡ ꯍꯧꯔꯛꯂꯦ꯫ ꯃꯤꯀꯨꯞ ꯈꯔꯗꯤ ꯏꯉꯛ ꯉꯛꯅ ꯏꯀꯣꯏ ꯀꯣꯏꯅ ꯌꯦꯡꯅꯕꯅꯤ꯫ ꯀꯅꯥꯁꯨ ꯆꯪꯉꯛꯇꯨꯅ ꯌꯦꯠꯂꯨꯗ꯭ꯔꯦ꯫ ꯀꯅꯥꯅꯁꯨ ꯑꯄꯟꯕ ꯄꯤꯔꯗ꯭ꯔꯦ꯫ ꯐꯛꯂꯥꯡꯗ ꯊꯦꯠꯄ ꯐꯛꯂꯥꯡ ꯘꯔꯤ ꯐꯥꯎ ꯆꯞ ꯂꯦꯞꯈꯤꯕꯒꯨꯝ ꯁꯦꯀꯦꯟ ꯀꯇꯥ ꯃꯈꯣꯜ ꯐꯥꯎ ꯇꯥꯔꯨꯗ꯭ꯔꯦ꯫ ꯇꯥꯝꯅꯥꯅ ꯃꯅꯥꯛ ꯅꯛꯅ ꯂꯩꯕꯁꯤꯅ ꯁꯝꯂꯥꯡꯗꯒꯤ ꯅꯨꯡꯁꯤꯕ ꯃꯅꯝꯅ ꯍꯨꯝꯖꯤꯜꯂꯛꯄꯗ ꯖꯣꯔꯖꯀꯤ ꯊꯃꯣꯏꯗꯣ ꯐꯥꯖꯤꯟꯕ ꯋꯥꯔꯛꯄꯒꯨꯝ ꯇꯧꯔꯛꯄꯅꯤ꯫ ꯈꯔ ꯐꯤꯡꯅ ꯍꯟꯗꯣꯔꯛꯏ ꯅꯨꯄꯤꯗꯣ꯫ ꯑꯗꯨꯕꯨ ꯂꯝꯍꯦꯟꯕꯤ ꯐꯤꯖꯤꯗꯨꯅ ꯑꯃꯨꯛ ꯉꯥꯎꯔꯒ ꯂꯩꯔꯤꯕ ꯅꯨꯄꯥꯁꯤꯒꯤ ꯃꯥꯏꯊꯣꯡꯗ ꯀꯨꯞꯁꯤꯟꯈ꯭ꯔꯦ꯫ ꯇꯞꯂꯤ ꯇꯞꯂꯤ ꯃꯈꯨꯠꯅ ꯄꯥꯏꯔꯒ ꯁꯠꯊꯔꯛꯏ, ꯑꯗꯨꯒ ꯃꯦꯗꯥꯝꯗ ꯄꯤꯔꯛꯏ꯫ ꯀꯨꯞꯂꯝꯗꯕ ꯃꯃꯤꯠꯇꯨꯁꯨ ꯀꯨꯞꯇꯨꯅ ꯍꯥꯏꯔꯛꯂꯦ, "ꯑꯩꯅ ꯍꯥꯏꯔꯦ, ꯐꯤꯖꯤꯒ ꯁꯝꯂꯥꯡꯒ ꯁꯦꯟꯅꯕꯤꯌꯨ ꯍꯥꯏꯗꯅ, ꯃꯦꯗꯥꯝ ꯁꯨꯕ꯫" ꯍꯥꯏꯔꯒ ꯍꯧꯒꯠꯂꯛꯇꯨꯅ ꯊꯣꯔꯛꯂꯦ꯫ ꯊꯣꯡꯖꯤꯜꯒꯤ ꯍꯦꯛ ꯋꯥꯡꯃꯗ ꯂꯦꯞꯄꯒ ꯃꯦꯗꯥꯝꯒꯤ ꯃꯃꯥꯡꯗ ꯏꯔꯦꯝ ꯂꯦꯝꯕ ꯁꯥꯔꯝꯕ ꯅꯨꯄꯥꯗꯣ ꯁꯣꯔ ꯃꯄꯤ ꯍꯣꯜꯂꯛꯂꯤꯕꯅꯤ꯫ ꯃꯃꯤꯠ ꯐꯥꯎ ꯆꯦꯠ ꯆꯦꯠ ꯎꯏꯁꯤꯜꯂꯒ ꯐꯥꯊꯕꯅꯤ꯫ ꯃꯤꯍꯨꯜ ꯃꯄꯥꯗ ꯃꯈꯨꯠ ꯑꯅꯤꯅ ꯄꯥꯏꯁꯤꯜꯂꯤ꯫ "ꯑꯁ, ꯀꯩꯅꯣ ꯍꯧꯖꯤꯛꯀꯤꯗꯨꯕꯣ? ꯁꯣꯔ ꯍꯣꯟꯕ ꯐꯥꯎ ꯀꯥꯎꯈꯩ ꯌꯦꯡꯅꯩ ꯋꯥꯅꯤ꯫ ꯂꯥꯜꯍꯧꯕꯅ ꯇꯥꯟꯅꯔꯛꯄꯗ ꯐꯥꯎ ꯁꯨꯃꯥꯏꯅ ꯀꯤꯅ ꯃꯤꯍꯨꯜ ꯆꯣꯡꯈꯤꯗꯦꯗ꯫" ꯊꯣꯔꯛꯂꯦ, ꯃꯈꯥꯗ ꯀꯨꯝꯊꯔꯛꯂꯒ ꯐꯝꯂꯝꯃꯤ꯫ ꯁꯣꯝꯗꯁꯨ ꯇꯥꯝꯅꯥ ꯂꯥꯏ ꯅꯤꯡꯕꯒꯨꯝ ꯃꯆꯤ ꯂꯦꯡꯗ ꯇꯨꯃꯤꯟꯅ ꯐꯝꯃꯤ꯫ ꯔꯤꯡꯇꯣꯟ ꯈꯤꯡꯂꯛꯄꯗꯨꯗ ꯈꯪꯄ꯭ꯔꯦꯛ ꯈꯪꯅ ꯆꯣꯡꯈꯠꯂꯤ꯫ "ꯑꯁ, ꯈꯪꯉꯤꯅꯦ꯫ ꯑꯦ, ꯑꯩꯈꯣꯏ ꯄꯥꯕꯨꯡꯅꯤꯅ꯫" ꯄꯥꯏꯈꯠꯂꯒ, "ꯄꯥꯕꯨꯡ, ꯅꯦꯅꯦ ꯍꯣꯏꯒꯤ ꯑꯅꯥꯕꯗꯣ ꯀꯃꯥꯏꯅ ꯇꯧꯔꯒꯦ?" "ꯄꯥꯕꯨꯡꯅ ꯁꯨꯝ ꯆꯠꯂꯨꯁꯦꯅ ꯆꯠꯄꯅꯤ꯫ ꯀꯩꯁꯨ ꯇꯧꯗ꯭ꯔꯦ꯫ ꯂꯣꯛ ꯊꯨꯡꯕꯗ ꯇꯥꯏꯐꯣꯠ ꯇꯥꯕꯅꯤ꯫ ꯈꯔꯁꯨ ꯊꯦꯡꯉꯛꯄ ꯌꯥꯏ꯫ ꯐꯖꯅ ꯂꯩꯔꯝꯃꯨꯀꯣ꯫" "ꯍꯣꯏ, ꯄꯥꯕꯨꯡ꯫" "ꯅꯃꯥꯁꯤꯁꯨ ꯌꯨꯝꯗ ꯂꯩꯔꯝꯃꯣꯏ꯫ ꯅꯪ ꯄꯥꯕꯨꯡꯆꯥꯁꯨ ꯅꯃꯥꯁꯤ ꯂꯧꯕ ꯆꯠꯀꯅꯤ ꯍꯥꯏꯕꯅꯤ꯫ ꯆꯥꯛꯇꯣ ꯑꯁꯣꯝꯗ ꯆꯥꯔꯛꯄ ꯌꯥꯏ꯫ ꯅꯪꯕꯨ ꯀꯤꯒꯗ꯭ꯔꯣ?" "ꯀꯤꯔꯣꯏꯗ, ꯀꯩꯗꯧꯕꯩ ꯀꯤꯗꯣꯏꯅꯣ? ꯑꯗꯨꯝ ꯂꯩꯔꯝꯒꯦ, ꯇꯞꯅ ꯑꯗꯨꯝ ꯂꯥꯛꯑꯣ꯫ ꯑꯩꯒꯤ ꯀꯩꯁꯨ ꯄꯥꯈꯠꯂꯨꯅꯣ꯫" "ꯐꯔꯦ, ꯐꯔꯦ, ꯅꯊꯧꯗꯣ ꯇꯧꯖꯔꯣ, ꯄꯥꯕꯨꯡ ꯊꯝꯂꯒꯦ꯫" "ꯍꯣꯏ, ꯄꯥꯕꯨꯡ, ꯑꯩꯁꯨ ꯂꯥꯛꯀꯦ ꯇꯧꯕꯅꯤ꯫ ꯌꯥꯝ ꯀꯟꯅ ꯉꯝꯗꯕ ꯑꯣꯏꯔꯗꯤ ꯂꯥꯛꯑꯔꯣꯏꯒꯦ꯫" "ꯂꯥꯛꯑꯅꯨ, ꯂꯥꯛꯑꯅꯨ, ꯀꯟꯅ ꯉꯝꯗꯕ ꯅꯠꯇꯦꯗ꯫ ꯑꯩꯁꯨ ꯆꯠꯂꯤꯁꯤꯅꯤ, ꯆꯞ ꯃꯥꯟꯅꯩ꯫ ꯍꯣꯁꯄꯤꯇꯥꯜꯅꯤꯅ ꯃꯤ ꯌꯥꯝꯅ ꯂꯩꯁꯤꯟꯕꯁꯨ ꯅꯨꯡꯉꯥꯏꯇꯕ꯫ ꯍꯣꯏ, ꯊꯝꯃꯒꯦ ꯑꯗꯨꯗꯤ꯫" ꯁꯣꯝꯗꯅ ꯃꯆꯥꯅꯨꯄꯥꯅ ꯉꯁꯥꯏ ꯐꯣꯟꯗ ꯃꯊ꯭ꯋꯥꯏ ꯏꯅꯨꯡ ꯅꯨꯡꯉꯥꯏꯇꯕꯒꯨꯝ ꯋꯥꯔꯤ ꯁꯥꯔꯝꯃꯒ ꯀꯩꯁꯨ ꯍꯥꯏꯔꯛꯇꯕꯗꯨꯗ ꯄꯥꯈꯠꯆꯔꯝꯃꯤ꯫ ꯃꯆꯤꯡ ꯐꯠꯇꯕꯤ, ꯃꯌꯥꯝꯒ ꯃꯥꯟꯅꯗꯕꯤ ꯅꯨꯄꯤꯗꯨꯅ ꯀꯩ ꯀꯩ ꯇꯧꯕꯤꯔꯕ꯭ꯔꯥ ꯅꯥꯟꯊꯣꯛꯇꯅꯕ ꯍꯥꯏꯗꯨꯅ ꯄꯥꯈꯠꯄꯅꯤ꯫ ꯂꯥꯏ ꯏꯕꯨꯡꯉꯣ, ꯑꯗꯨꯒꯤ ꯅꯨꯄꯤꯗꯨꯗꯗꯤ ꯑꯩꯒꯤ ꯏꯃꯧ ꯑꯣꯏꯖꯔꯣꯏꯀꯣ꯫ ꯅꯠꯇꯦ, ꯑꯩꯒꯤ ꯏꯆꯥꯅ ꯃꯉꯣꯟꯗꯒꯤ ꯁꯤꯖꯤꯟꯅꯈꯤꯕ ꯁꯦꯜ ꯃꯌꯥꯝꯗꯨꯕꯨ ꯁꯤꯡꯗ꯭ꯔꯗꯤ ꯂꯨꯍꯣꯡꯕ ꯌꯥꯔꯣꯏ ꯀꯥꯏꯅ ꯕ꯭ꯂꯦꯛꯃꯦꯜ ꯇꯧꯕꯤꯔꯖꯥꯠꯂꯣ? ꯑꯗꯨꯅ ꯏꯆꯥꯗꯨꯕꯨ ꯀꯤꯗꯅ ꯂꯩꯔꯕ꯭ꯔꯥ? ꯑꯩꯗꯤ ꯂꯩꯇꯥꯐꯝꯒ ꯑꯃꯠꯇ ꯈꯪꯗ꯭ꯔꯦꯗ꯫ ꯏꯆꯥꯗꯨꯅ ꯃꯔꯣꯜ ꯑꯃ ꯁꯟ ꯑꯣꯏꯕꯅꯦ꯫ ꯑꯁꯨꯛ ꯌꯥꯝꯅ ꯃꯤ ꯂꯣꯏꯅꯕ ꯁꯤꯖꯤꯟꯅꯕ ꯍꯩꯇꯕꯁꯤꯕꯨ ꯁꯦꯜ ꯄꯥꯏꯕ ꯃꯣꯏꯗꯒꯤ ꯈꯔ ꯈꯦꯠꯇꯣꯛꯇ꯭ꯔꯗꯤ ꯀꯩꯅꯣꯅꯦ? ꯃꯣꯏꯗꯗꯤ ꯂꯥꯈ ꯑꯃ ꯑꯅꯤꯒꯁꯤ ꯀꯩꯁꯨ ꯂꯩꯕ ꯅꯠꯇꯦ꯫ ꯀꯨꯟꯖꯣꯁꯨ ꯇꯥꯔ ꯃꯥꯜꯂꯦ, ꯃꯥꯒꯤ ꯅꯨꯄꯤꯒꯤ ꯋꯥꯈꯜꯂꯣꯟꯗꯣ ꯌꯥꯅꯤꯡꯗ꯭ꯔꯗꯨꯅ ꯍꯥꯏꯔꯛꯏ꯫ ꯍꯥꯏ, ꯁꯦꯜꯗ ꯌꯥꯝ ꯆꯣꯞꯄꯤ ꯃꯥꯜꯂꯤꯀꯣ, ꯃꯃꯥ ꯅꯪ꯫ ꯈ꯭ꯋꯥꯏꯗꯒꯤ ꯐꯠꯇꯕꯗꯤ ꯁꯦꯡꯂꯕ ꯅꯨꯡꯁꯤꯕꯗ ꯁꯥꯟꯅꯕꯤꯕꯅꯤ꯫ ꯏꯆꯥꯁꯦ ꯅꯪꯅ ꯏꯟꯁꯤꯟꯃꯟꯗꯅ ꯐꯠꯇꯕ ꯑꯣꯜꯂꯕꯅꯤ꯫ ꯅꯦꯄꯣꯂꯤꯌꯟꯅ ꯑꯐꯕ ꯏꯃꯥ ꯑꯃ ꯄꯤꯌꯨ, ꯃꯥꯂꯦꯝꯁꯤ ꯖꯣꯏ ꯇꯧꯒꯦ ꯍꯥꯏꯔꯤꯗꯣ ꯌꯥꯝꯅ ꯆꯨꯝꯈ꯭ꯔꯕꯖꯥꯠꯅꯤ꯫ ꯐꯅ ꯐꯕ ꯏꯆꯥꯅꯤ, ꯅꯪꯅ ꯐꯠꯇꯕ ꯇꯝꯕꯤꯗꯅ ꯐꯔꯔꯣꯏ, ꯃꯄꯨꯛ ꯐꯠꯇ꯭ꯔꯦ꯫ ꯂꯤꯟꯊꯣꯏꯗꯣ ꯃꯥ ꯂꯥꯟꯗꯦ ꯍꯥꯏꯅ ꯈꯣꯟꯖꯦꯜ ꯋꯥꯡꯈꯠꯂꯛꯏ꯫ ꯏꯁ, ꯑꯩꯅ ꯀꯔꯤ ꯇꯧꯔꯗꯅ? ꯑꯩꯅ ꯇꯧꯔꯤꯁꯦ ꯌꯨꯝꯁꯦ ꯌꯨꯝ ꯑꯣꯏꯅꯕ ꯄꯥꯟꯅꯕꯅꯤ꯫ ꯀꯨꯞꯇ ꯀꯨꯞꯁꯤꯜꯂꯛꯂꯗꯤ ꯅꯨꯄꯥ ꯅꯣꯏꯅ ꯈꯪꯕ ꯉꯝꯒꯗꯕ ꯅꯠꯇꯦ꯫ ꯅꯨꯄꯤ ꯑꯩꯈꯣꯏꯗ ꯇꯥꯗꯣꯔꯤꯕꯅꯤ, ꯌꯥꯎꯕꯤꯔꯛꯀꯅꯣ ꯑꯝꯇ꯫ ꯏꯆꯥꯗꯨꯅ ꯃꯔꯣꯜ ꯑꯃ ꯄꯪꯕꯅꯦ, ꯄꯦꯜꯂꯦꯗꯀꯣ꯫ ꯀꯩ ꯅꯨꯃꯤꯠꯇ ꯁꯤꯡꯉꯛꯇꯣꯏꯅꯣ ꯈꯪꯗꯦ꯫ ꯀꯨꯟꯖꯣ ꯅꯨꯄꯤ ꯑꯉꯥꯡꯒ ꯀꯌꯥ ꯑꯣꯟꯁꯤꯟꯅꯕ ꯇꯟꯕꯅ ꯑꯣꯟꯁꯤꯜꯂꯝꯗꯦ, ꯃꯥꯒꯤ ꯅꯨꯄꯤꯒꯤ ꯋꯥꯈꯜꯂꯣꯟꯗꯨ ꯌꯥꯅꯤꯡꯗ꯭ꯔꯕꯁꯨ꯫ ꯑꯁꯨꯝꯅ ꯄꯨꯡ ꯇꯥꯕ ꯉꯥꯏꯔꯒ ꯑꯗꯨꯝ ꯃꯦꯗꯥꯝꯕꯨ ꯃꯌꯨꯝꯗ ꯊꯤꯟꯖꯤꯜꯂꯝꯃꯤ꯫ ꯃꯥꯁꯨ ꯍꯜꯂꯛꯏ꯫ ꯃꯌꯨꯝꯗ ꯑꯦꯔꯣꯟꯒ ꯕꯣꯔꯤꯁꯀꯅ ꯉꯥꯏꯔꯒ ꯂꯩꯔꯝꯃꯤ꯫ ꯒꯥꯔꯤꯗꯣ ꯈꯥꯝꯂꯝꯂꯒ ꯃꯥꯡꯒꯣꯜꯗ ꯉꯥꯏꯗꯨꯅ ꯂꯩꯔꯝꯂꯤꯕ ꯑꯅꯤꯗꯨꯒꯤ ꯃꯅꯥꯛ ꯆꯪꯁꯤꯜꯂꯒ ꯃꯥꯁꯨ ꯐꯝꯃꯛꯏ꯫ "ꯀꯩ ꯇꯥꯟꯅꯁꯦꯕ?" ꯕꯣꯔꯤꯁꯅ, "ꯀꯩ ꯇꯥꯟꯅꯁꯤꯗꯤ ꯀꯩꯅꯣ? ꯍꯥꯡꯆꯤꯠ ꯑꯩꯒꯤ ꯂꯨꯍꯣꯡꯕꯅꯦ ꯍꯥꯏꯕꯁꯦ ꯅꯕꯥꯅꯤꯅ ꯈꯪꯕꯤꯗ꯭ꯔꯤꯁꯦ ꯀꯩꯒꯤꯅꯣ? ꯊꯕꯛ ꯌꯥꯝ ꯂꯩꯍꯧꯔꯤ, ꯅꯕꯥꯅꯤ ꯂꯧꯕ ꯂꯥꯛꯏꯅꯤ꯫ ꯑꯦꯔꯣꯟꯅ ꯅꯪ ꯉꯥꯏꯔꯒ ꯄꯨꯟꯅ ꯆꯠꯂꯁꯦꯅ ꯅꯪ ꯉꯥꯏꯔꯝꯃꯤꯅꯤ꯫" ꯖꯤꯌꯣꯁꯅ, "ꯅꯪ ꯂꯨꯍꯣꯡꯗꯧꯔꯦꯅ ꯅꯪ ꯏꯔꯨꯖꯕꯤꯌꯨ ꯍꯥꯏꯔꯣ? ꯀꯔꯤ ꯇꯧꯔꯨꯗꯣꯏꯅꯣꯕ, ꯍꯥ? ꯊꯕꯛꯁꯨ ꯂꯩꯕ ꯅꯠꯇꯦ꯫" ꯕꯣꯔꯤꯁꯅ, "ꯂꯨꯍꯣꯡꯕ ꯃꯐꯝ ꯑꯃꯗꯕꯨ ꯀꯩꯒꯤ ꯊꯕꯛ ꯂꯩꯇꯕꯅꯣ? ꯂꯩꯌꯦ, ꯂꯩꯕꯩꯅꯦ ꯅꯕꯥꯅꯤ ꯊꯑꯣꯏꯅ ꯂꯧꯕ ꯂꯥꯛꯏꯁꯦ꯫ ꯏꯃꯥꯟꯅꯕꯅꯤ ꯍꯥꯏꯗꯅ ꯅꯣꯏꯁꯦ ꯀꯩꯝ ꯀꯥꯟꯅꯕ ꯅꯠꯇꯦ꯫ ꯅꯨꯄꯤ ꯃꯅꯥꯛꯇꯁꯨ ꯅꯕꯥꯅꯤ ꯑꯝꯇ ꯆꯠꯂꯨꯆꯣꯅ ꯍꯥꯏꯒꯦ ꯇꯧꯔꯤꯅꯤ꯫" ꯑꯦꯔꯣꯟꯅ, "ꯑꯗꯨꯃ ꯑꯩꯉꯣꯟꯗ ꯍꯥꯏꯕꯤꯔꯛꯑꯅꯨ꯫" ꯐꯩꯖꯩ ꯌꯦꯡꯁꯤꯜꯂꯛꯏ꯫ "ꯑꯗꯨꯅ ꯀꯩꯒꯤ?" ꯑꯦꯔꯣꯟꯅ, "ꯑꯩ ꯂꯥꯛꯄꯗ ꯃꯥ ꯐꯥꯕ ꯂꯥꯛꯏꯕꯣꯏ ꯅꯤꯡꯗꯅ ꯆꯦꯟꯈ꯭ꯔꯗꯤ ꯅꯪ ꯂꯨꯍꯣꯡꯕ ꯀꯥꯏꯅꯤ ꯏꯕꯣ꯫" ꯕꯣꯔꯤꯁꯅ, "ꯅꯣꯏꯁꯦ ꯌꯥꯝ ꯇꯜꯂꯦꯗ꯫ ꯃꯇꯥꯡ ꯆꯥꯗ꯭ꯔꯁꯨ ꯀꯥꯔꯟ ꯐꯨꯕ ꯌꯥꯝ ꯄꯥꯝꯃꯤ꯫ ꯅꯪ ꯑꯃꯁꯨ ꯅꯐꯤ ꯍꯣꯡꯂꯣ, ꯆꯠꯂꯁꯤ꯫" ꯖꯣꯁꯅ, "ꯑꯦ꯫" ꯕꯣꯔꯤꯁꯅ, "ꯑꯦ, ꯑꯁ, ꯋꯥꯒ ꯂꯣꯏꯅ ꯁꯣꯏꯔꯦ꯫ ꯅꯐꯤ ꯍꯣꯡꯉꯣ, ꯆꯠꯂꯁꯤ ꯍꯥꯏꯕ꯫" ꯖꯣꯁꯅ, "ꯑꯁ, ꯏꯔꯨ ꯑꯝꯇ ꯂꯨꯔꯛꯈꯤꯒꯦ꯫" ꯑꯦꯔꯣꯟꯅ, "ꯂꯨꯖꯔꯁꯨ ꯂꯨꯖꯗ꯭ꯔꯁꯨ ꯃꯅꯝꯒꯤ ꯃꯅꯝ ꯑꯃꯍꯥꯅꯤ꯫ ꯐꯤ ꯍꯣꯡꯉꯛꯑꯣ ꯌꯥꯔꯦ꯫ ꯄꯥꯔꯇꯤꯁꯨ ꯂꯩꯕꯅꯤꯀꯣ꯫ ꯅꯪ ꯑꯣꯐꯤꯁ ꯍꯜꯂꯛꯄ ꯉꯥꯏꯔꯤꯅꯤ꯫" ꯖꯣꯁꯅ, "ꯐꯠ ꯆꯥꯏꯊꯔꯛꯀꯦ, ꯀꯨꯏꯔꯣꯏ, ꯉꯥꯏꯔꯝꯃꯨ꯫" ꯍꯥꯏꯔꯝꯂꯒ ꯏꯃꯨꯡ ꯆꯪꯈ꯭ꯔꯦ꯫ ꯑꯥꯆꯔꯥꯁꯨ ꯆꯥ ꯑꯍꯨꯝ ꯍꯩꯗꯨꯅ ꯄꯨꯊꯣꯔꯛꯏ꯫ "ꯁꯦ, ꯁꯦ, ꯆꯥ ꯄꯥꯏꯌꯨ꯫" ꯑꯦꯔꯣꯟꯅ ꯑꯃꯨꯔꯛ ꯆꯤꯡꯉꯒ ꯍꯥꯏꯔꯛꯏ, "ꯏꯃꯥ, ꯍꯧꯖꯤꯛꯇꯤ ꯖꯣꯁꯁꯨ ꯇꯣꯂꯣꯞ ꯆꯥꯔꯃꯤꯅ ꯅꯨꯄꯤ ꯊꯤꯖꯤꯟꯕ ꯌꯥꯔꯦꯅ꯫" ꯑꯥꯆꯔꯥꯅ, "ꯍꯣꯏꯅꯦ, ꯇꯣꯂꯣꯞ ꯌꯥꯝ ꯆꯥꯎꯕ ꯑꯃ ꯆꯥꯔꯃꯤꯅ ꯊꯤꯕ ꯌꯥꯔꯦ꯫ ꯅꯪꯁꯨ ꯅꯨꯄꯤ ꯐꯥꯕ ꯌꯥꯝ ꯍꯩꯗꯥꯏ? ꯅꯪ ꯃꯔꯨꯞꯀꯤ ꯑꯝꯇ ꯐꯥꯔꯛꯑꯣ꯫" ꯑꯦꯔꯣꯟ ꯏꯀꯥꯏꯔꯞ ꯂꯨꯈꯝ ꯅꯥꯜꯂꯒ, "ꯑꯁ, ꯁꯤ ꯋꯥꯁꯦ ꯇꯣꯛꯑꯁꯤꯕ꯫ ꯁꯤꯗ ꯍꯦꯛꯇ ꯇꯥꯔꯛꯏꯁꯦ ꯀꯃꯥꯏꯅ ꯇꯧꯔꯤꯅꯣ ꯈꯪꯗꯦꯕ꯫" ꯕꯣꯔꯤꯁꯅ, "ꯅꯨꯄꯤꯅ ꯅꯪꯅ ꯐꯥꯕ, ꯂꯨꯍꯣꯡꯕꯅ ꯑꯩꯅ ꯍꯣꯡꯕ꯫ ꯏꯇꯧ ꯇꯝꯖꯧ ꯕꯣꯟꯗꯨ꯫" ꯑꯦꯔꯣꯟꯅ, "ꯅꯨꯄꯤꯅꯦꯅ ꯆꯔꯥꯡ ꯃꯥꯟꯕꯤ ꯑꯃ ꯂꯧꯁꯜꯂꯒ ꯋꯥꯖꯥꯎꯒ ꯉꯥꯡꯗꯅ ꯌꯥꯝ ꯊꯤ ꯄꯛꯇꯦꯍꯦ ꯅꯪ꯫ ꯅꯪ ꯂꯧꯔꯤꯕ ꯅꯨꯄꯤꯗꯣ ꯑꯗꯨꯝꯕꯗꯤ ꯌꯥꯝ ꯇꯥꯔ ꯇꯥꯔ ꯂꯩꯍꯦ꯫ ꯄꯥꯝꯗꯕꯩ ꯈꯨꯟꯕꯤꯗꯕꯅꯦ ꯑꯩꯅ꯫" ꯕꯣꯔꯤꯁꯅ, "ꯆꯔꯥꯡ ꯃꯥꯟꯕꯤ ꯀꯥꯏꯅ, ꯅꯪꯒꯤꯗꯨꯗꯤ ꯐꯖꯔꯦꯍꯦ, ꯂꯥꯏ ꯁꯒꯣꯜ ꯃꯥꯜꯂꯤ, ꯆꯞ ꯁꯥꯡꯉꯦ ꯁꯥꯡꯉꯗꯅ꯫" ꯑꯦꯔꯣꯟꯅ, "ꯏꯕꯣ, ꯋꯥꯡ ꯆꯥꯎꯕꯁꯤꯅ ꯌꯥꯝ ꯊꯤ ꯐꯕꯅꯤꯀꯣ, ꯈꯔ ꯅꯣꯏꯈꯠꯂꯛꯑꯀꯥꯟꯗ ꯐꯖꯕꯗꯣ ꯌꯦꯡꯉꯨ꯫" ꯕꯣꯔꯤꯁꯅ, "ꯌꯥꯔꯦ, ꯅꯨꯄꯤ ꯑꯄꯤꯛꯄꯗ ꯅꯣꯛꯅꯔꯒ ꯅꯪꯅ ꯆꯨꯔꯨꯡꯅꯕ ꯍꯣꯠꯅꯖꯩꯗꯣ꯫" ꯑꯦꯔꯣꯟꯅ, "ꯏꯁ, ꯅꯪꯒꯤ ꯊꯦꯡꯒꯨ ꯃꯥꯟꯕ ꯅꯨꯄꯤꯗꯣ, ꯑꯗꯨꯝꯕ ꯐꯪꯗꯧ ꯁꯔꯨꯛ ꯄꯨꯟꯁꯤꯁꯦ ꯄꯥꯈꯪ ꯑꯣꯏꯅ ꯑꯗꯨꯝ ꯂꯩꯖꯔꯒꯦꯉꯣ꯫" ꯕꯣꯔꯤꯁꯅ, "ꯃꯤꯁꯦ ꯊꯛꯑꯃꯟꯗꯅ ꯅꯪꯕꯨꯗꯤꯅꯦ ꯇꯦꯡꯀꯣꯠ ꯃꯥꯟꯕꯤ ꯑꯃ ꯐꯪꯗꯣꯏꯅꯤ ꯌꯦꯡꯉꯨ꯫ ꯐꯪꯉꯣ, ꯐꯪꯉꯣ, ꯁꯨ ꯁꯨ꯫" ꯕꯣꯔꯤꯁꯅ, "ꯅꯨꯄꯤ ꯑꯊꯤꯕ ꯐꯪꯉꯦ ꯀꯥꯏꯅ ꯑꯩꯁꯨ ꯐꯖꯕ ꯐꯪꯍꯟꯅꯤꯡꯗ꯭ꯔꯤꯔꯣ? ꯅꯕꯨꯛꯇꯣ ꯈꯥꯛ ꯐꯠꯇꯦ ꯅꯪꯁꯨ꯫ ꯑꯗꯣ ꯏꯕꯣ, ꯅꯪꯅ ꯁꯨ ꯁꯨ ꯀꯥꯝꯃꯛꯑꯁꯨ ꯑꯩꯅ ꯐꯨ ꯀꯥꯝꯊꯣꯛꯑꯒ ꯅꯥꯟꯊꯣꯛꯇꯣꯏꯅꯤ꯫ ꯆꯪꯕꯒ ꯉꯝꯃꯣꯏ ꯍꯥꯏꯔꯤꯕ ꯅꯪꯒꯤ ꯃꯌꯦꯛ ꯁꯨꯗꯕ ꯂꯥꯏꯁꯣꯟꯗꯣ꯫" ꯑꯥꯁꯥꯔꯥꯅ ꯈꯥꯝꯗꯣꯔꯛꯏ ꯑꯅꯤꯗꯨꯒꯤ ꯋꯥꯊꯤꯗꯣ꯫ "ꯌꯥꯔꯦ, ꯌꯥꯔꯦ, ꯂꯦꯞꯄꯣ꯫ ꯑꯩ ꯇꯥꯅꯤꯡꯗꯕꯅ ꯂꯣꯏꯔꯦ꯫ ꯑꯗꯣ ꯅꯣꯏꯕꯨ ꯀꯥꯏ ꯀꯥꯏ ꯆꯠꯂꯨꯈꯤꯗꯣꯏꯅꯣ? ꯕꯣꯔꯤꯁ, ꯅꯪꯗꯤ ꯆꯠꯊꯣꯛꯎꯔꯅꯨꯀꯣ ꯌꯥꯝ ꯂꯥꯞꯅ꯫" ꯕꯣꯔꯤꯁꯅ, "ꯍꯣꯏ ꯏꯃꯥ, ꯁꯨꯝ ꯊꯕꯛ ꯂꯣꯏꯁꯤꯟꯗꯧꯕ ꯈꯔ ꯂꯩꯕ ꯑꯗꯨꯏꯅꯤ꯫ ꯑꯦꯔꯣꯟꯁꯨ ꯌꯥꯎꯅ ꯄꯨꯂꯞ ꯀꯩꯅꯣꯝ ꯆꯥꯃꯤꯟꯅꯁꯦꯅ ꯁꯤꯟꯕ꯫ ꯑꯗꯣ ꯅꯆꯥꯅꯨꯄꯥꯁꯤꯅ ꯅꯨꯃꯤꯗꯥꯡꯁꯦ ꯊꯦꯡꯅ ꯂꯩꯁꯦ ꯍꯥꯏꯕ ꯁꯨꯛꯌꯥ ꯌꯥꯗꯕ꯫" ꯑꯥꯁꯥꯔꯥꯅ, "ꯀꯩꯁꯨ ꯀꯥꯏꯗꯦ, ꯅꯣꯡ ꯐꯥꯗꯣꯛꯁꯨ ꯄꯨꯜꯂꯣ꯫ ꯏꯇꯣꯝ ꯂꯩ ꯍꯥꯏꯗꯅ ꯐꯥꯕ ꯂꯥꯛꯇꯧꯁꯨ ꯅꯠꯇꯦ꯫ ꯃꯥꯅ ꯁꯨꯝ ꯑꯩ ꯏꯇꯣꯝ ꯂꯩꯕꯗꯨꯗ ꯅꯨꯡꯉꯥꯏꯇ ꯇꯧꯔꯤꯅꯤꯗ꯫" ꯑꯦꯔꯣꯟꯅ, "ꯃꯆꯥ ꯅꯤꯡꯕ ꯃꯃꯥꯅꯤ, ꯁꯣꯔꯤ, ꯃꯃꯥ ꯅꯤꯡꯕ ꯃꯆꯥꯅꯤ ꯍꯥꯏꯕ꯫" ꯑꯥꯁꯥꯔꯥꯗꯣ ꯅꯣꯛꯊꯣꯔꯛꯂꯦ꯫ "ꯃꯁꯤꯅ ꯍꯦꯛ ꯉꯥꯡꯕꯁꯤꯃ꯫" ꯑꯦꯔꯣꯟꯅ, "ꯏꯃꯥ ꯂꯩꯇꯕ ꯑꯩꯈꯣꯏꯗꯤ ꯏꯄꯥꯒ ꯊꯥꯡ ꯄꯥꯏꯅꯔꯒ ꯅꯨꯡꯇꯤꯒꯤ ꯌꯥꯅꯗꯦꯗ ꯈꯥꯛꯏ꯫ ꯈꯠꯅꯕꯗ ꯈꯠꯅꯕꯗ꯫ ꯃꯍꯥꯚꯥꯔꯠꯀꯤ ꯄꯥꯟꯗꯣꯞ ꯃꯆꯤꯟ ꯃꯅꯥꯎꯒ ꯗꯨꯔꯖꯣꯙꯟꯒꯤ ꯁꯤꯕ꯭ꯂꯤꯡꯁ 100ꯗꯨꯒ ꯌꯦꯛꯅꯕꯗꯨ ꯉꯥꯏꯈ꯭ꯔꯦ꯫" ꯕꯣꯔꯤꯁꯅ, "ꯌꯥꯔꯣꯏꯅꯦ, ꯍꯅꯨꯕꯅ ꯑꯣꯜꯂꯛꯄꯅꯤꯅ ꯃꯍꯥꯚꯥꯔꯠꯀꯤ ꯋꯥꯔꯤꯗ ꯇꯥꯔꯛꯏꯁꯦ꯫" ꯏꯔꯨꯖꯕ ꯂꯣꯏꯔꯒ ꯊꯣꯔꯛꯂꯦ꯫ "ꯆꯠꯂꯁꯤ ꯂꯥꯛꯑꯣ, ꯈꯗꯥꯡ ꯑꯅꯤ꯫" ꯑꯦꯔꯣꯟꯅ, "ꯍꯣꯏ, ꯍꯣꯏ, ꯅꯨꯄꯤꯅ ꯄꯥꯝꯕꯤꯗꯕ ꯔꯥꯁꯤꯀꯪ꯫" ꯖꯣꯁꯅ, "ꯅꯪꯗꯤ ꯄꯥꯝꯕꯩꯔꯣ ꯍꯋꯥꯏ ꯆꯥꯔꯨꯏꯗꯣ?" ꯉꯥꯡꯅ ꯉꯥꯡꯅꯗꯅ ꯃꯔꯨꯞ ꯑꯅꯤꯒ ꯄꯨꯟꯅ ꯊꯣꯔꯛꯂꯝꯃꯤ꯫ ꯁꯨꯃꯥꯡꯗꯒꯤ ꯑꯃꯨꯛ ꯃꯃꯥꯔꯣꯝꯗ ꯑꯣꯟꯁꯤꯜꯂꯒ, "ꯏꯃꯥ, ꯒꯦꯠ ꯅꯨꯡꯒꯁꯦ ꯂꯣꯜꯂꯝꯃꯣ꯫ ꯑꯩ ꯍꯣꯔꯦꯟ ꯐꯣꯟ ꯇꯧꯔꯛꯀꯦ ꯍꯜꯂꯛꯑꯝꯗꯥꯏꯗ꯫ ꯆꯥꯛꯇꯣ ꯐꯖꯅ ꯆꯥꯊꯣꯛꯑ ꯂꯩꯔꯝꯃꯣ꯫ ꯇꯥꯟ ꯆꯥꯗ꯭ꯔꯗꯤ ꯕꯣꯔꯤꯁ ꯃꯆꯜ ꯅꯨꯄꯤ ꯃꯃꯥꯟꯅꯕꯤ ꯌꯥꯝ ꯂꯩ ꯍꯥꯏꯕꯅꯤ, ꯑꯃ ꯆꯦꯟꯁꯤꯜꯂꯛꯄꯁꯨ ꯌꯥꯏ꯫" ꯕꯣꯔꯤꯁꯅ, "ꯑꯁ, ꯌꯥꯔꯦꯍꯦ, ꯋꯥꯊꯤꯗꯤ꯫" ꯑꯥꯆꯔꯥꯗꯣ ꯅꯣꯛꯂꯒ, "ꯊꯤꯗ ꯑꯉꯥꯎꯕꯁꯤꯗꯤ꯫" ꯄꯨꯟꯅ ꯑꯦꯔꯣꯟꯒꯤ ꯒꯥꯔꯤ ꯑꯆꯧꯕꯗ ꯇꯣꯟꯈꯠꯂꯒ ꯊꯧꯗꯣꯛꯈ꯭ꯔꯦ꯫ ꯆꯥꯛ ꯊꯣꯡꯕ ꯂꯣꯏꯕ ꯉꯥꯏꯕ ꯑꯣꯏꯅ ꯃꯄꯥ ꯃꯆꯥ ꯇꯤꯚꯤ ꯌꯦꯡꯂꯒ ꯐꯝꯃꯤꯟꯅꯩ꯫ ꯖꯣꯏꯅ ꯔꯤꯀꯤꯒꯤ ꯋꯥꯁꯨ ꯍꯧꯗꯣꯔꯛꯏ꯫ "ꯋꯥꯔꯤ ꯁꯥꯟꯅꯔꯕꯣ ꯅꯣꯏꯕꯥꯅꯤꯕꯣ?" ꯇꯝꯅꯥꯅ, "ꯄꯥꯕꯨꯡ, ꯑꯗꯨꯏ ꯅꯨꯄꯥꯗꯣ ꯑꯩ ꯌꯥꯝ ꯇꯜꯂꯦꯗ꯫ ꯉꯁꯥꯏꯁꯨ ꯂꯩ ꯄꯨꯔꯒ ꯂꯥꯛꯏ, ꯑꯩꯅ ꯂꯧꯗꯦ꯫" "ꯍꯩꯃꯥ, ꯅꯣꯏꯁꯦ ꯑꯉꯥꯡ ꯃꯆꯥ ꯅꯠꯇ꯭ꯔꯦꯅꯦ꯫ ꯀꯩꯅꯣ ꯅꯣꯏꯅ ꯈꯜꯂꯤꯗꯨꯕꯣ? ꯁꯣꯝꯗꯅ ꯄꯥꯕꯨꯡꯅ ꯁꯨꯝ ꯁꯨꯝ ꯁꯣꯟꯖꯤꯜꯂꯛꯂꯦ꯫ ꯑꯩꯅ ꯄꯥꯝꯃꯤꯁꯤ ꯅꯪꯅ ꯃꯐꯝ ꯆꯥꯈꯤꯕꯗꯨꯅꯤ꯫" "ꯄꯥꯕꯨꯡ, ꯄꯨꯟꯁꯤꯁꯦ ꯅꯥꯏꯇꯣꯝ ꯍꯤꯡꯉꯁꯨ ꯌꯥꯔꯦ꯫ ꯀꯩꯗꯧꯔꯨꯗꯣꯏꯅꯣ ꯌꯨꯝ ꯄꯥꯜꯂꯒ? ꯌꯨꯝ ꯄꯥꯟꯕ ꯈꯛꯅ ꯃꯐꯝ ꯆꯥꯕ ꯆꯤꯡꯕ꯭ꯔꯥ?" "ꯍꯥꯏ, ꯄꯨꯟꯁꯤ ꯈꯣꯡꯆꯠꯁꯤ ꯐꯥꯒꯤ ꯅꯠꯇꯦ꯫ ꯃꯇꯦꯛ ꯑꯃꯅ ꯃꯤꯅꯣꯛ ꯑꯣꯏꯔꯁꯨ, ꯃꯇꯦꯛ ꯑꯃꯅ ꯇꯤꯡꯈꯪ ꯑꯣꯏꯔꯛꯀꯅꯤ꯫ ꯃꯇꯦꯛ ꯑꯃꯅ ꯁꯤꯔꯗꯧꯒꯤ ꯈꯝ ꯊꯦꯡꯅ ꯋꯥꯕ ꯑꯋꯥꯕ ꯑꯣꯏꯒꯗꯧꯔꯤꯕꯅꯤ꯫ ꯑꯗꯨꯅ ꯑꯁꯦꯡꯕ ꯈꯣꯡꯂꯣꯏ ꯌꯥꯝꯅ ꯃꯔꯨ ꯑꯣꯏ꯫ ꯃꯤꯁꯛꯇꯨꯅ ꯅꯪꯒꯤ ꯊꯧꯅꯥ ꯑꯣꯏꯔꯒ ꯂꯥꯟꯊꯦꯡꯅꯒꯗꯕꯅꯤ꯫ ꯅꯔꯥꯏꯕꯛꯅ ꯊꯤꯔꯤꯁꯨ, ꯉꯁꯤꯗꯤ ꯌꯦꯛꯅꯕ ꯌꯥꯝꯕ ꯑꯥꯔ ꯀꯦ ꯖꯣꯏ ꯑꯩꯒꯤ ꯏꯃꯨꯡꯗ ꯏꯆꯥ ꯅꯤꯉꯣꯜ ꯑꯣꯏꯅ ꯄꯣꯛꯂꯔꯦ꯫ ꯏꯄꯥꯅ ꯍꯥꯏꯅꯤꯡꯕꯗꯤ ꯏꯕꯦꯝꯃ, ꯁꯪꯒꯅ ꯆꯥꯎꯕ ꯍꯦꯟꯒꯠꯂꯤꯉꯩ ꯈꯣꯡꯊꯥꯡ ꯈꯨꯗꯤꯡ ꯆꯦꯛꯁꯤꯟꯗꯕ ꯌꯥꯗꯕꯅꯤ꯫ ꯀꯅꯥ ꯑꯃꯅ ꯂꯥꯛꯄꯗ ꯍꯦꯛ ꯌꯦꯡꯕꯗ ꯍꯥꯏꯅꯤꯡꯂꯤꯁꯦ ꯀꯔꯤꯅꯣ ꯍꯥꯏꯕ ꯆꯤꯡꯕ ꯈꯨꯗꯤꯡꯗꯣ ꯈꯪꯕ ꯉꯝꯅꯕ ꯍꯣꯠꯅꯒꯗꯕꯅꯤ꯫ ꯃꯇꯝ ꯄꯨꯝꯅꯃꯛꯇ ꯃꯁꯤ ꯀꯥꯎꯕ ꯌꯥꯗꯦ꯫" ꯖꯣꯏ ꯃꯇꯥꯡ ꯆꯥꯔꯤꯉꯩ ꯋꯥꯔꯤ ꯈꯔꯁꯨ ꯃꯆꯥꯗ ꯈꯪꯍꯜꯂꯛꯏ꯫ "ꯃꯇꯝ ꯑꯃꯗ ꯑꯩꯅ ꯐꯩꯒꯥꯛ ꯐꯩꯅ ꯗꯤꯂꯔꯁꯦ ꯄꯨꯔꯤꯉꯩ, ꯄꯥꯅꯔꯤꯉꯩꯗꯅꯤ, ꯒꯥꯔꯤ ꯄꯨꯔꯛꯄ ꯇ꯭ꯔꯛ ꯗ꯭ꯔꯥꯏꯚꯔ ꯑꯃ ꯑꯩꯅ ꯁꯦꯜ ꯄꯤꯍꯧꯗꯕꯒꯤ ꯊꯋꯥꯏ ꯊꯥꯈꯤ꯫ ꯃꯍꯥꯛꯅ ꯊꯋꯥꯏ ꯊꯥꯈꯤꯕꯗꯣ ꯁꯪꯒ ꯋꯥꯠꯇꯕ, ꯃꯌꯥꯝꯗꯒꯤ ꯂꯤꯠꯈꯠꯂꯒ ꯋꯥꯡꯅ ꯍꯤꯡꯂꯨꯕ ꯑꯩꯒꯤ ꯊꯕꯛ ꯇꯧꯔꯨꯕꯒꯤꯅꯤ꯫ ꯇꯦꯛꯁ ꯈꯣꯝꯕ ꯃꯤꯁꯤꯡꯒꯤ ꯗꯤꯃꯥꯟ ꯂꯥꯛꯄ ꯃꯇꯝꯗ ꯅꯪꯅ ꯀꯃꯥꯏꯅ ꯊꯦꯡꯅꯔꯨꯅꯤ? ꯃꯃꯥꯡꯃꯛꯇꯗ ꯑꯩꯅ ꯀꯜꯂꯤꯉꯩ ꯇ꯭ꯔꯛ ꯗ꯭ꯔꯥꯏꯚꯔ ꯑꯅꯤ ꯐꯥꯖꯤꯜꯂꯒ ꯑꯩꯕꯨ ꯀꯧꯈꯠꯄꯗ ꯑꯩ ꯆꯠꯂꯤꯕꯅꯤ, ꯗ꯭ꯔꯥꯏꯚꯔ ꯑꯅꯤꯗꯨꯒꯤ ꯊꯋꯥꯏꯗꯨꯒꯤꯗꯃꯛ꯫ ꯂꯩꯕꯥꯛꯁꯦ ꯌꯥꯝꯅ ꯐꯠꯇ꯭ꯔꯦ꯫ ꯈꯨꯠꯂꯥꯏ ꯄꯥꯏꯔꯒ ꯃꯅꯨꯡꯒꯤ ꯃꯤ ꯁꯥꯔꯒ ꯁꯦꯜ ꯈꯥꯏꯕ, ꯃꯣꯏ ꯈꯔ ꯆꯨꯡꯁꯤꯟꯅꯔꯒ ꯙꯞ ꯈꯨꯠꯂꯥꯏ ꯄꯥꯏꯗꯨꯅ ꯀꯤꯍꯟ ꯈꯪꯍꯜꯂꯛꯄ, ꯆꯤꯡꯅꯨꯡ ꯃꯥꯅꯨꯡ ꯐꯥꯎꯔꯒ ꯒꯥꯔꯤ ꯄꯨꯔꯛꯄ, ꯇꯦꯛꯁ ꯆꯥꯎꯅ ꯄꯤꯗ꯭ꯔꯕꯗꯤ ꯑꯣꯅꯔ ꯀꯧꯈꯠꯄ, ꯈꯨꯗꯤꯡꯃꯛꯁꯦ ꯅꯪ ꯁꯣꯏꯗꯅ ꯊꯦꯡꯅꯔꯛꯀꯅꯤ꯫ ꯅꯪ ꯈꯛꯅ ꯏꯔꯥꯏ ꯂꯥꯏꯅ ꯃꯦꯅꯦꯖ ꯇꯧꯕ ꯌꯥꯗꯕ ꯅꯨꯄꯥ ꯑꯃꯒꯤ ꯗꯔꯀꯥꯔ ꯇꯥꯔꯛꯄ ꯃꯇꯥꯡ ꯂꯥꯛꯀꯅꯤꯅꯦ꯫ ꯌꯥꯝ ꯍꯩꯕ ꯁꯤꯡꯕ ꯂꯥꯏꯐ ꯄꯥꯔꯠꯅꯔ ꯑꯃ ꯃꯔꯨ ꯑꯣꯏ꯫ ꯃꯇꯥꯡ ꯃꯇꯥꯡꯒꯤ ꯁꯤꯆꯨꯋꯦꯁꯟ ꯈꯨꯗꯤꯡꯒꯤ ꯑꯦꯛꯇꯔ ꯑꯣꯏꯗꯕ ꯌꯥꯗꯦ, ꯍꯩꯇꯕ ꯌꯥꯗꯦ꯫ ꯅꯪꯅ ꯁꯤ ꯍꯦꯛ ꯍꯩꯕꯗ ꯅꯪ ꯈꯨꯗꯣꯡꯊꯤꯕ ꯀꯌꯥ ꯊꯩꯕ ꯉꯝꯃꯛꯀꯗꯧꯔꯤꯕꯅꯤ꯫" "ꯄꯥꯕꯨꯡ, ꯑꯩꯒꯤꯗꯃꯛ ꯄꯥꯕꯨꯡꯅ ꯃꯌꯥꯝ ꯋꯥꯏ ꯍꯥꯏꯕ ꯑꯩꯁꯨ ꯈꯪꯉꯤ꯫ ꯁꯣꯏꯗꯅ ꯑꯩꯒꯤ ꯂꯥꯏꯐ ꯄꯥꯔꯠꯅꯔ ꯊꯤꯒꯦꯁꯨ ꯈꯜꯂꯤ꯫ ꯑꯗꯣ ꯑꯩꯒꯤꯁꯨ ꯃꯇꯝ ꯈꯔ ꯄꯤꯕꯤꯌꯨ꯫ ꯋꯥꯈꯜ ꯌꯥꯝꯅ ꯈꯜꯂꯒ ꯊꯤꯒꯦ꯫ ꯔꯤꯀꯤꯗꯣ ꯑꯩꯅ ꯄꯥꯝꯗꯕ ꯅꯠꯇꯦ꯫ ꯑꯩ ꯄꯥꯕꯨꯡꯗ ꯁꯦꯡꯅ ꯍꯥꯏꯒꯦ꯫ ꯃꯥꯅ ꯁꯦꯡꯗꯣꯛꯑꯝꯃꯦ꯫ ꯃꯥ ꯂꯨꯍꯣꯡꯗꯣꯔꯦ ꯍꯥꯏ꯫ ꯑꯗꯨꯅ ꯑꯩ ꯃꯥꯒ ꯅꯛꯁꯤꯟꯅꯔꯔꯣꯏ꯫ ꯄꯥꯕꯨꯡꯅ ꯍꯥꯏꯕ ꯋꯥꯗꯨꯁꯨ ꯀꯥꯡꯊꯣꯛꯅꯤꯡꯗ꯭ꯔꯦ꯫" ꯋꯥꯍꯩꯁꯤꯡꯗꯨ ꯇꯥꯕꯗ ꯃꯆꯥꯒꯤ ꯁꯛꯐꯝꯗ ꯌꯦꯡꯉꯤ꯫ ꯃꯆꯥꯅꯨꯄꯤꯅ ꯌꯥꯝꯅ ꯅꯤꯡꯖꯕꯅꯤ, ꯈꯟꯖꯕꯅꯤ ꯔꯤꯀꯤꯗꯣ꯫ ꯑꯗꯨꯅ ꯔꯤꯀꯤꯅ ꯑꯁꯨꯝꯅ ꯍꯥꯏꯔꯛꯄꯗ ꯃꯆꯥꯅꯨꯄꯤꯅ ꯅꯨꯡꯉꯥꯏꯔꯝꯒꯅꯤ ꯍꯥꯏꯕ ꯃꯍꯥꯛ ꯊꯥꯖꯗꯦ꯫ ꯃꯍꯥꯛꯁꯨ ꯅꯍꯥ ꯑꯣꯏꯔꯤꯉꯩ ꯃꯇꯝ ꯀꯥꯜꯂꯛꯄ ꯅꯠꯇꯦ꯫ ꯑꯄꯥꯝ ꯅꯨꯡꯁꯤꯒꯤ ꯏꯍꯨꯜ ꯃꯌꯦꯛ ꯁꯦꯡꯅ ꯈꯪꯕꯅꯤ꯫ ꯑꯗꯨꯕꯨ ꯃꯆꯥꯅ ꯋꯥꯈꯜ ꯆꯥꯎꯊꯣꯛꯅꯕ ꯑꯁꯨꯝꯅꯁꯨ ꯍꯥꯏꯔꯛꯏ, "ꯅꯪꯒꯤꯗꯃꯛ ꯇꯝꯂꯝꯕ ꯃꯍꯥꯛꯇꯣ ꯅꯪꯒꯤ ꯅꯅꯥꯛꯇ ꯃꯇꯝ ꯌꯧꯔꯛꯂꯀꯥꯟꯗ ꯁꯣꯏꯗꯅ ꯂꯥꯛꯀꯅꯤꯗ꯫ ꯅꯨꯡꯁꯤꯅꯔꯁꯨ ꯂꯥꯏꯕꯛ ꯇꯤꯟꯅꯗ꯭ꯔꯗꯤ ꯑꯗꯨꯝ ꯀꯥꯏꯅꯕꯅꯤ꯫ ꯅꯨꯡꯁꯤꯕ ꯌꯧꯗ꯭ꯔꯕꯁꯨ ꯂꯥꯏꯕꯛ ꯃꯥꯅ ꯇꯤꯟꯅꯔꯝꯂꯕꯗꯤ ꯑꯗꯨꯝ ꯊꯨꯡꯅꯕꯅꯤ꯫" ꯋꯥ ꯑꯃꯃꯨꯛ ꯈꯪꯅꯤꯡ ꯅꯤꯡꯁꯤꯡꯂꯛꯇꯨꯅ ꯍꯥꯏꯔꯛꯏ, "ꯏꯍꯦ, ꯑꯩꯗꯤ ꯀꯥꯎꯏꯅ꯫ ꯊꯥꯏꯅ ꯑꯩꯒꯤ ꯀꯝꯄꯅꯤꯗ ꯃꯦꯅꯦꯖꯔ ꯑꯣꯏꯔꯝꯕꯤ ꯁ꯭ꯇꯥꯐ ꯑꯃꯒꯤ ꯃꯆꯥꯅꯨꯄꯤ ꯑꯃ ꯂꯨꯍꯣꯡꯕꯒꯤ ꯕꯥꯔꯇꯣꯟ ꯇꯧꯔꯛꯑꯝꯕꯅꯤ꯫ ꯏꯄꯥ ꯏꯆꯥ ꯄꯨꯟꯅ ꯆꯠꯇꯕ ꯌꯥꯗꯕꯅꯤꯀꯣ꯫ ꯆꯠꯇꯕ ꯐꯖꯔꯣꯏ꯫ ꯃꯕꯨꯛꯁꯨ ꯐꯈ꯭ꯔꯕ ꯁ꯭ꯇꯥꯐꯅꯤ꯫ ꯑꯩꯈꯣꯏꯅꯕꯨꯗꯤ ꯈꯔ ꯍꯟꯕ꯫ ꯂꯨꯍꯣꯡꯕ ꯌꯥꯎꯗ꯭ꯔꯕꯁꯨ ꯑꯌꯨꯛꯇ ꯉꯥꯛꯇꯪ ꯆꯠꯂꯨꯔꯁꯤ꯫" ꯇꯥꯝꯅꯥꯅ, "ꯍꯣꯏ, ꯆꯠꯁꯤ꯫ ꯑꯗꯣ ꯑꯌꯨꯛꯇ ꯄꯣꯠꯌꯦꯡ ꯄꯤꯕ ꯑꯣꯏꯅ ꯆꯠꯂꯁꯤ꯫ ꯂꯨꯍꯣꯡꯕ ꯌꯥꯎꯕꯗꯣ ꯑꯩ ꯍꯩꯅꯗꯦꯕ꯫" "ꯐꯔꯦ, ꯐꯔꯦ꯫" ꯇꯤꯂꯣꯅ ꯆꯥꯛꯄꯥꯎ ꯄꯨꯔꯛꯄꯗꯒꯤ ꯍꯧꯒꯠꯂꯒ ꯆꯥꯛ ꯆꯥꯅꯔꯦ꯫ ꯆꯥꯕ ꯂꯣꯏꯔꯒ ꯃꯄꯥ ꯃꯆꯥ ꯉꯥꯏꯍꯥꯛ ꯐꯝꯃꯤꯟꯅꯔꯒ ꯃꯥꯒꯤ ꯃꯥꯒꯤ ꯀꯥꯔꯣꯝꯗ ꯆꯪꯅꯔꯛꯂꯦ꯫ ꯇꯥꯝꯅꯥꯁꯨ ꯇꯨꯝꯁꯤꯟꯕ ꯇꯜꯂꯤ ꯍꯥꯏꯗꯨꯅ ꯅꯦꯠꯐ꯭ꯂꯤꯛꯁꯇꯒꯤ ꯐꯤꯜꯝ ꯅꯨꯡꯉꯥꯏꯕ ꯊꯤꯔꯒ ꯌꯦꯡꯂꯤ꯫ ꯐꯣꯟ ꯈꯤꯡꯂꯛꯄꯗꯨꯗ ꯄꯨꯡ ꯍꯥꯟꯅ ꯌꯦꯡꯉꯤ, 9 ꯇꯥꯔꯦ, ꯈꯔ ꯍꯦꯜꯂꯦ꯫ ꯐꯣꯟꯗꯨꯗ ꯑꯃꯨꯛ ꯌꯦꯡꯂꯨꯕꯗ ꯔꯤꯀꯤ ꯑꯣꯏꯗꯨꯅ ꯂꯩꯔꯝꯂꯦ꯫ ꯄꯥꯏꯔꯨꯗꯦ, ꯑꯗꯨꯕꯨ ꯔꯤꯀꯤꯁꯨ ꯍꯟꯕ ꯂꯩꯇꯦ, ꯍꯟꯖꯤꯟ ꯍꯟꯖꯤꯟ ꯇꯧꯁꯤꯜꯂꯛꯏ꯫ ꯍꯟꯗꯛꯇꯤ ꯁꯠ ꯄꯥꯏꯈꯠꯂꯒ, "ꯀꯩ ꯍꯥꯏꯒꯦ ꯍꯥꯏꯅꯣ ꯐꯣꯟ ꯇꯧꯔꯛꯏꯁꯦ?" ꯔꯤꯀꯤ ꯃꯈꯣꯜ ꯈꯔ ꯅꯦꯛꯏ, "ꯃꯔꯝ ꯂꯩꯇ꯭ꯔꯗꯤ ꯀꯣꯜ ꯇꯧꯕꯁꯤ ꯌꯥꯗꯕ꯭ꯔꯥ?" ꯇꯥꯝꯅꯥꯁꯨ ꯀꯌꯥ ꯁꯥꯎꯕ ꯃꯥꯟꯗ ꯈꯔꯗꯤ ꯌꯥꯅꯤꯡꯗꯗꯨꯅ ꯆꯩꯔꯛꯂꯤ꯫ "ꯌꯥꯗꯦ꯫ ꯑꯗꯨꯏꯅꯤ ꯀꯩ ꯍꯥꯏꯒꯦ ꯍꯥꯏꯅꯣ ꯍꯪꯉꯛꯏꯁꯦ꯫ ꯅꯪꯕꯨ ꯅꯃꯥꯏꯗꯣ ꯏꯀꯥꯏꯗ꯭ꯔꯣ? ꯑꯩꯉꯣꯟꯗ ꯑꯣꯏꯖꯕ ꯂꯧꯕ ꯌꯥꯕ ꯂꯧꯕ ꯂꯣꯏꯔꯀꯥꯟꯗ ꯑꯇꯣꯞꯄ ꯅꯨꯄꯤꯒ ꯂꯨꯍꯣꯡꯗꯧꯔꯦ ꯀꯥꯏꯅ꯫ ꯇꯥꯝꯅꯥ, ꯑꯩ ꯅꯪ ꯅꯨꯡꯁꯤꯔꯝꯂꯣꯏ ꯈꯟꯕ꯭ꯔꯥ? ꯅꯪꯅ ꯑꯩ ꯅꯨꯡꯁꯤꯕ ꯅꯨꯡꯁꯤꯗꯕ ꯑꯩꯉꯣꯟꯗ ꯍꯧꯖꯤꯛ ꯃꯊꯧ ꯇꯥꯗ꯭ꯔꯦ꯫ ꯑꯩꯁꯦ ꯂꯩꯁꯥꯕꯤꯅꯤ꯫ ꯑꯩꯒꯤꯗꯤ ꯅꯨꯄꯥ ꯋꯥꯠꯇꯦ꯫ ꯅꯪꯁꯨ ꯃꯍꯥꯛꯇꯨꯒ ꯂꯨꯍꯣꯡꯉꯒ ꯅꯨꯡꯉꯥꯏꯅ ꯂꯩꯌꯣ꯫ ꯑꯩ ꯌꯦꯜꯂꯛꯑꯣꯏ꯫ ꯑꯩꯅ ꯅꯪꯕꯨ ꯅꯨꯡꯁꯤꯕꯁꯦ ꯀꯥ ꯍꯦꯟꯅ ꯅꯨꯡꯁꯤꯕꯅꯤ ꯍꯥꯏꯕꯁꯦ ꯑꯩ ꯉꯁꯤꯈꯛ ꯈꯪꯉꯤ꯫ ꯑꯩ ꯅꯪꯒ ꯀꯥꯏꯅꯕ ꯉꯝꯅꯤ ꯊꯥꯖꯗ꯭ꯔꯦ꯫ ꯑꯩ ꯑꯁꯦꯡꯕ ꯈꯨꯗꯤꯡ ꯍꯥꯏꯖꯒꯦꯕ ꯇꯥꯝꯅꯥ꯫ ꯅꯪ ꯑꯩꯒꯤ ꯋꯥꯁꯦ ꯑꯝꯇ ꯇꯥꯕꯤꯌꯨ꯫" "ꯔꯤꯀꯤ, ꯅꯌꯨ ꯊꯛꯆꯤꯜꯂꯒ ꯑꯩ ꯅꯨꯡꯁꯤꯕ ꯁꯥꯔꯛꯀꯅꯨ꯫ ꯑꯩꯅ ꯃꯔꯝ ꯑꯣꯏꯔꯒ ꯅꯪꯒꯤ ꯂꯨꯍꯣꯡꯕ ꯀꯥꯏ ꯍꯥꯏꯕꯗꯣ ꯊꯣꯛꯍꯟꯅꯤꯡꯗꯦ꯫ ꯃꯇꯝ ꯄꯨꯝꯅꯃꯛꯇ ꯅꯪ ꯑꯩꯒꯤ ꯃꯔꯝ ꯈꯨꯗꯤꯡꯃꯛꯇ ꯑꯩꯅ ꯊꯣꯛꯍꯟꯕ ꯉꯥꯛꯇ ꯇꯥꯍꯟꯗꯨꯅ ꯂꯥꯛꯈꯤꯕꯅꯤ꯫ ꯅꯪꯕꯨ ꯅꯨꯡꯁꯤꯕꯗꯁꯨ ꯑꯩꯅ ꯍꯧꯕ꯫ ꯅꯪꯉꯣꯟꯗ ꯑꯩꯅ ꯃꯌꯥꯝ ꯍꯦꯟꯖꯤꯟꯕꯁꯨ ꯇꯥꯈꯤ꯫ ꯑꯗꯨꯒ ꯍꯧꯖꯤꯛꯅ ꯅꯪꯒꯤ ꯂꯨꯍꯣꯡꯕ ꯀꯥꯏꯕꯩ ꯃꯔꯝ ꯑꯩ ꯑꯃꯨꯛ ꯇꯥꯍꯟꯒꯦ ꯈꯜꯂꯛꯀꯅꯨ꯫" "ꯇꯥꯝꯅꯥ, ꯅꯪꯒꯤꯗꯣ, ꯅꯪꯉꯣꯟꯗ ꯑꯩꯅ ꯇꯧꯈꯤꯕ ꯃꯇꯦꯡ ꯃꯌꯥꯝꯗꯣ ꯊꯧꯔꯛꯑꯅꯤ ꯈꯟꯕꯅ ꯅꯪꯅ ꯑꯩ ꯅꯨꯡꯁꯤꯕ ꯁꯥꯔꯛꯄ ꯃꯥꯜꯂꯦ꯫ ꯑꯩ ꯊꯧꯔꯛꯑꯣꯏ꯫ ꯆꯥꯛꯅꯤꯕ ꯅꯪꯉꯣꯟꯗ ꯆꯥꯛ ꯆꯔꯥ ꯑꯃ ꯄꯤꯖꯕꯅꯤ ꯈꯟꯗꯣꯛꯏ꯫" ꯑꯁꯤ ꯍꯥꯏꯔꯒ ꯁꯠ ꯐꯣꯟ ꯀꯛꯊꯠꯈ꯭ꯔꯦ꯫ ꯄꯦꯟꯅꯁꯨ ꯆꯩꯈꯤꯕꯗꯨꯗ ꯃꯁꯥꯁꯨ ꯈꯔ ꯌꯥꯡꯕꯣꯏ ꯅꯤꯡꯂꯛꯏ꯫ ꯁꯥꯎꯅꯤꯡꯕꯅ ꯁꯣꯔ ꯃꯈꯣꯜ ꯊꯣꯛꯅ ꯍꯣꯜꯂꯒ ꯐꯃꯨꯡ ꯃꯌꯥꯏꯗꯨꯗ ꯐꯝꯃꯤ꯫ ꯈꯔ ꯅꯦꯝꯊꯔꯛꯄꯒ ꯀꯣꯜ ꯑꯃꯃꯨꯛ ꯂꯥꯛꯁꯤꯜꯂꯦ꯫ ꯃꯆꯤꯟꯕꯥꯜꯗꯨ ꯆꯤꯛꯇꯨꯅ ꯁꯥꯎꯅ ꯆꯩꯒꯦ ꯈꯟꯕꯅꯤ꯫ ꯖꯣꯔꯖ ꯑꯣꯏꯔꯝꯕꯗꯨꯗ ꯁꯛꯐꯝ ꯍꯟꯖꯤꯜꯂꯤ꯫ ꯃꯃꯜ ꯀꯥꯍꯜꯂꯒ ꯄꯥꯏꯕ ꯅꯠꯇꯦ, ꯇꯠꯂꯝꯗꯥꯏꯗ ꯄꯥꯏꯈꯠꯂꯒ ꯅꯥꯀꯣꯡꯗ ꯍꯥꯞꯈ꯭ꯔꯦ꯫ "ꯀꯩ ꯂꯩꯔꯒꯦ?" "ꯀꯩꯝ ꯂꯩꯇꯦ꯫" "ꯑꯗꯨꯗꯤ ꯀꯩꯒꯤ ꯇꯧꯔꯛꯏꯕ?" "ꯂꯩꯁꯥꯕꯤꯅ ꯄꯥꯈꯪꯗ, ꯁꯣꯏꯔꯦ, ꯁꯣꯏꯔꯦ꯫ ꯄꯥꯈꯪ ꯑꯃꯅ ꯂꯩꯁꯥꯕꯤꯗ ꯀꯣꯜ ꯇꯧꯕ ꯌꯥꯗꯦ ꯍꯥꯏꯕ ꯂꯩꯕ꯭ꯔꯣ? ꯃꯦꯗꯥꯝꯁꯨ ꯂꯨꯍꯣꯡꯂꯕꯤ, ꯃꯆꯥꯒ ꯂꯩꯔꯕꯤ ꯅꯨꯄꯤꯗꯤ ꯅꯠꯇꯦꯗꯅ꯫" ꯉꯁꯥꯏ ꯍꯥꯏꯈꯤꯕ ꯗꯥꯏꯂꯣꯛꯇꯨꯒ ꯆꯞ ꯃꯥꯟꯅꯅ ꯍꯥꯏꯔꯛꯄꯗꯨꯗ ꯉꯛꯂꯦ꯫ ꯑꯗꯨꯒ ꯑꯃꯨꯛꯁꯨ ꯅꯍꯥꯟꯈꯩꯒ ꯃꯥꯟꯅꯗ ꯍꯦꯟꯖꯤꯟꯕ ꯋꯥ ꯆꯕꯦꯡ ꯆꯕꯦꯡ ꯉꯥꯡꯉꯛꯄꯗꯨꯗ ꯅꯨꯄꯥꯁꯤ ꯃꯃꯥꯟꯅꯕꯒ ꯄꯨꯟꯒꯅꯤ ꯍꯥꯏꯗꯨꯅ ꯁꯨꯇꯤ ꯅꯤꯔꯛꯈꯤꯕꯗꯣ ꯅꯤꯡꯁꯤꯡꯂꯛꯂꯦ꯫ ꯃꯍꯤ ꯃꯅꯥꯏ ꯈꯔ ꯊꯥꯖꯤꯜꯂꯝꯅꯤ ꯈꯪꯉꯛꯏ꯫ "ꯑꯩꯁꯦ ꯅꯪꯒꯤ ꯈꯥꯏꯐꯝ ꯅꯠꯇꯦ꯫" "ꯈꯥꯏꯕ ꯅꯠꯇꯤꯌꯦ, ꯀꯩꯅꯣꯝ ꯍꯥꯏꯒꯦꯅ ꯊꯑꯣꯏꯅ ꯇꯧꯔꯛꯏꯅꯤ꯫ ꯃꯦꯗꯥꯝ, ꯂꯨꯍꯣꯡꯕꯩ ꯐꯣꯝꯗꯣ ꯀꯔꯝꯕ ꯋꯦꯕꯁꯥꯏꯠꯇꯩ ꯗꯥꯎꯟꯂꯣꯗ ꯇꯧꯗꯣꯏꯅꯣ?" "ꯅꯪ ꯑꯩ ꯈꯨꯠꯇ ꯁꯣꯏ ꯇꯣꯏꯔꯅꯤ ꯅꯪ꯫ ꯁꯤꯒꯦꯔꯣ ꯅꯪ, ꯍꯥ? ꯅꯃꯥꯟꯅꯕꯒ ꯄꯨꯜꯂꯒ ꯅꯌꯨ ꯊꯛꯎꯔꯤ ꯑꯣꯏꯔꯝꯅꯤꯅꯦ꯫" "ꯃꯤꯅ ꯍꯪꯉꯤꯁꯤꯗꯤ ꯈꯨꯝꯗꯦ, ꯐꯣꯝꯗꯣ ꯀꯥꯏꯗ ꯊꯥꯒꯦ ꯍꯥꯏꯕꯅꯦ꯫" ꯑꯦꯔꯣꯟꯅ ꯅꯥꯀꯟꯗꯒꯤ, "ꯏꯇꯥꯎ, ꯋꯦꯕꯁꯥꯏꯠ ꯍꯪꯗ꯭ꯔꯁꯨ ꯋꯥꯆꯦꯞꯇ PDF format ꯑꯃ ꯁꯠ ꯊꯥꯔꯛꯑꯣ ꯍꯥꯏꯈꯣ꯫" ꯕꯣꯔꯤꯁꯇꯤ ꯀꯌꯥ ꯉꯥꯎꯗꯕꯅ ꯍꯥꯏꯔꯛꯏ, "ꯅꯕꯥꯅꯤꯁꯦ ꯀꯃꯥꯏꯅ ꯇꯧꯅꯤ ꯑꯩꯗꯤ?" ꯑꯦꯔꯣꯟꯁꯨ ꯀꯌꯥ ꯉꯥꯎꯕꯗꯤ ꯅꯠꯇꯦ, ꯑꯗꯨꯕꯨ ꯃꯥꯒꯤꯗꯤ ꯊꯛꯑꯁꯨ ꯊꯛꯇ꯭ꯔꯁꯨ ꯀꯥꯔꯟꯁꯤꯗꯤ ꯁꯣꯏꯕ ꯌꯥꯕ ꯅꯠꯇꯦ꯫ ꯅꯨꯄꯤ ꯐꯪꯈ꯭ꯔꯦ ꯃꯤꯗꯤ, ꯑꯩꯅ ꯀꯩꯗꯧꯔꯤꯕ? ꯄꯨꯛꯅꯤꯡ ꯅꯨꯡꯁꯤꯗ꯫ ꯖꯣꯁꯅ, "ꯃꯦꯗꯥꯝ, ꯑꯁꯦꯡꯕ ꯑꯩ ꯉꯥꯎꯗꯦꯃꯤ꯫ ꯏꯃꯥꯟꯅꯕꯒꯤ ꯄꯥꯏꯔꯁꯨ ꯑꯩ ꯄꯥꯏꯗꯦꯕ꯫" ꯇꯥꯝꯅꯥꯅ, "ꯑꯩ ꯁꯥꯎꯔꯛꯎꯔꯣ ꯅꯪ? ꯊꯨꯅ ꯐꯣꯟ ꯊꯝꯃꯣ꯫ ꯍꯧꯔꯛꯀꯅꯨꯀꯣ꯫" ꯖꯣꯁꯇꯨ ꯇꯥꯕꯤꯕ ꯅꯠꯇꯦ, ꯃꯥꯅ ꯊꯣꯛꯄ ꯑꯃ ꯍꯥꯏꯔꯛꯏ꯫ "ꯑꯩꯅ ꯍꯥꯏꯗ꯭ꯔꯣ ꯃꯦꯗꯥꯝꯗ, ꯁꯝꯂꯥꯡꯒ ꯐꯤꯖꯤꯒꯗꯣ ꯐꯥꯖꯟꯕꯤꯌꯣꯅ? ꯌꯥꯗꯕ ꯅꯠꯇ꯭ꯔꯣ? ꯍꯧꯖꯤꯛꯇꯤ ꯀꯩ ꯁꯥꯔꯦꯁꯦ? ꯏꯔꯥꯏ ꯂꯥꯏꯅ ꯑꯩꯒꯤ ꯊꯃꯣꯏ ꯍꯨꯕꯤꯈ꯭ꯔꯦꯗꯅ꯫" ꯇꯥꯝꯅꯥꯗꯣ ꯀꯌꯥ ꯁꯥꯎꯅꯤꯡꯕꯗꯤ ꯐꯥꯎꯔꯨꯗꯦ, ꯑꯗꯨꯕꯨ ꯁꯥꯎꯁꯤꯟꯅꯔꯒ ꯆꯩꯔꯛꯏ꯫ "ꯅꯪꯀꯣ, ꯅꯪ ꯄꯨꯂꯤꯁ ꯊꯥꯔꯛꯑꯒ ꯅꯈꯣꯡ ꯅꯈꯨꯠꯇꯣ ꯊꯨꯗꯦꯛꯑꯅꯤ꯫ ꯉꯁꯤꯒꯤ ꯅꯨꯃꯤꯠꯁꯦ ꯌꯨ ꯊꯛꯄ ꯅꯣꯏꯈꯩꯒꯤ ꯈꯥꯏꯐꯝꯗꯨ ꯇꯥꯔꯦꯅꯦ꯫ ꯔꯤꯀꯤ ꯍꯥꯏꯕ ꯍꯨꯏ ꯑꯃꯁꯨ ꯍꯧꯖꯤꯛꯇ ꯇꯞꯇꯥꯏꯒꯤ ꯊꯛꯆꯤꯜꯂꯒ ꯈꯥꯏꯔꯝꯃꯤꯅꯤ꯫ ꯑꯗꯨꯒꯤ ꯇꯦꯟꯁꯟ ꯂꯣꯏꯗ꯭ꯔꯤꯉꯩ ꯅꯪ ꯑꯃꯨꯛ, ꯅꯪꯉꯣꯟꯗ ꯑꯣꯏꯅ ꯄꯨꯂꯞ ꯇꯥꯏꯅꯔꯛꯀꯅꯤꯀꯣ꯫" ꯖꯣꯁꯁꯨ ꯅꯣꯛꯐꯦꯠ ꯇꯧꯅ ꯍꯥꯏꯔꯛꯏ꯫ "ꯃꯥꯒꯨꯝꯕ ꯃꯄꯨ ꯅꯤꯡꯗꯕ ꯍꯨꯏ ꯅꯠꯇꯦ ꯑꯩꯗꯤ꯫ ꯃꯄꯨ ꯌꯥꯝ ꯅꯤꯡꯕ ꯖꯔꯃꯟ ꯁꯦꯐꯔꯅꯦ ꯑꯩꯗꯤ꯫"